ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯨꯡꯁꯤ ꯅꯨꯡꯉꯣꯜꯗ ꯌꯥꯝꯅ ꯇꯥꯎꯏ ꯁꯛꯍꯦꯟꯕꯤ, ꯁꯛꯆꯨꯁꯨ ꯑꯗꯨꯛ ꯃꯍꯦꯜꯂꯤ꯫ ꯍꯧꯖꯤꯛ ꯃꯧ ꯑꯣꯏꯔꯕ ꯃꯇꯝ ꯑꯁꯤ ꯐꯥꯎꯕ ꯃꯍꯥꯛꯀꯤ ꯊꯥꯏꯅꯒꯤ ꯃꯅꯤꯜ ꯑꯗꯨꯗꯤ ꯍꯟꯗ꯭ꯔꯤ ꯍꯥꯏꯕ ꯌꯥꯔꯦ꯫ ꯂꯕꯪꯒ ꯄꯥꯝꯕꯤꯗ ꯅꯨꯡꯒꯥꯔꯩ ꯀꯧꯕꯤ ꯂꯩꯔꯥꯡꯅ ꯌꯦꯠꯆꯕ, ꯑꯉꯥꯡꯕ ꯀꯨꯔꯥꯎꯒꯤ ꯐꯩꯔꯥꯗ ꯀ꯭ꯋꯥꯛꯂꯩ ꯂꯩꯔꯥꯡꯅ ꯆꯔꯣꯡ ꯆꯔꯣꯡ ꯌꯥꯟꯊꯔꯒ ꯁꯥꯠꯄ ꯁꯛꯍꯦꯟꯕꯤꯒꯤ ꯊꯃꯣꯏꯅ ꯑꯗꯨꯛꯀꯤ ꯃꯇꯤꯛ ꯈꯣꯏꯗꯥꯖꯕꯅꯤ꯫ ꯃꯐꯝ ꯑꯃꯗ ꯆꯠꯄꯗ ꯂꯩ ꯐꯖꯕ ꯑꯃꯇꯪ ꯁꯥꯠꯂꯝꯕ ꯎꯕ ꯌꯥꯗꯦ꯫ ꯃꯅꯥꯛꯇ ꯆꯪꯗꯨꯅ ꯍꯦꯛꯇ ꯍꯦꯛꯈꯤꯅꯤ꯫ ꯑꯗꯨꯒ ꯃꯥꯒꯤ ꯅꯥꯞꯄ ꯑꯗꯨꯗ ꯊꯣꯛ ꯍꯦꯛꯇ ꯁꯤꯟꯁꯤꯟꯅꯤ꯫ ꯀꯅꯥ ꯑꯃꯅ ꯆꯥꯕꯗ ꯉꯥꯎꯕ, ꯀꯅꯥ ꯑꯃꯅ ꯊꯕꯛ ꯁꯨꯕꯗ ꯉꯥꯎꯕ, ꯃꯤꯒꯤ ꯃꯤꯒꯤ ꯈꯨꯉꯥꯎ ꯃꯥꯟꯅꯗꯦ ꯍꯥꯏꯕꯗꯨꯅꯤ꯫ ꯏꯅꯦ ꯀꯨꯟꯗꯣꯔꯩꯈꯣꯏꯒꯤ ꯊꯣꯡꯒꯥꯜ ꯅꯥꯀꯜꯗ ꯇꯈꯦꯜꯂꯩ ꯐꯖꯈ꯭ꯔꯕ ꯑꯅꯤ ꯑꯍꯨꯝ ꯁꯥꯠꯇꯨꯅ ꯂꯩꯔꯝꯃꯤ꯫ ꯈꯣꯏꯗꯥꯃꯟꯈ꯭ꯔꯗꯨꯅ ꯑꯃ ꯍꯦꯛꯂꯒ ꯌꯦꯠ ꯊꯪꯕ ꯅꯥꯞꯄ ꯑꯗꯨꯗ ꯊꯦꯠꯇꯨꯅ ꯁꯛꯍꯦꯟꯕꯤ ꯃꯌꯨꯝ ꯇꯝꯅ ꯍꯜꯂꯛꯏ꯫ ꯑꯗꯨꯛ ꯍꯥꯛꯅ ꯍꯧꯅ ꯂꯣꯟꯆꯠ ꯈꯪꯗꯕꯤ ꯅꯨꯄꯤ ꯑꯃꯗꯤ ꯃꯍꯥꯛ ꯅꯠꯇꯦ꯫ ꯃꯌꯨꯝꯗ ꯍꯦꯛ ꯆꯪꯂꯛꯄꯒꯅꯤ ꯃꯅꯦꯝ ꯑꯣꯏꯔꯤꯕ ꯊꯥꯔꯩꯃꯅ ꯃꯥꯕꯨ ꯌꯦꯡꯗꯨꯅ ꯍꯦꯛꯇ ꯈꯣꯟꯖꯥꯎ ꯊꯥꯗꯔꯛꯏ꯫ "ꯏꯁ! ꯅꯪ ꯃꯉꯥꯏꯔꯦꯅꯦ ꯐꯖꯔꯤꯁꯦ꯫ ꯍꯣꯏ ꯏꯕꯦꯝꯃ, ꯌꯦꯡꯅꯤꯡꯗꯕꯅ ꯑꯩꯗꯤ꯫ ꯌꯨꯝꯒꯤ ꯃꯈꯥꯗ ꯂꯩꯔꯒ ꯊꯕꯛ ꯏꯪꯈꯥꯡꯁꯤꯡ ꯑꯁꯤ ꯂꯣꯏꯁꯤꯟꯒꯦ ꯈꯥꯝꯖꯤꯟꯒꯦ ꯍꯥꯏꯕꯗꯤ ꯈꯟꯗꯦ, ꯍꯦꯛ ꯇꯧꯔꯒ ꯆꯠꯈꯤꯕ꯫ ꯑꯗꯨꯒ ꯃꯥꯅ ꯑꯁꯤꯗ ꯂꯩ ꯅꯥꯆꯣꯝ ꯑꯃꯒ ꯊꯦꯠꯆꯜꯂꯗꯅ ꯃꯅꯥꯁꯤꯗ ꯌꯦꯡꯉꯨꯅꯦ꯫ ꯅꯠꯇꯦ, ꯅꯪꯕꯨ ꯀꯔꯝꯕ ꯅꯨꯄꯤꯅꯣꯅꯦ?" ꯁꯛꯍꯦꯟꯕꯤꯅ ꯇꯞꯅ, "ꯏꯃꯥ, ꯑꯩ ꯊꯕꯛ ꯑꯃ ꯆꯠꯂꯨꯕꯅꯤ꯫" "ꯇꯣ, ꯈꯨꯝꯂꯛꯂꯅꯤ꯫ ꯃꯆꯤꯜ ꯑꯁꯤ ꯈꯨꯝꯂꯛꯂꯅꯤ ꯍꯥꯏꯕ ꯑꯩ ꯑꯗꯨꯝ ꯈꯪꯂꯕꯅꯤ꯫ ꯍꯩ, ꯌꯦꯡꯅꯤꯡꯗꯦ꯫ ꯆꯨꯝꯅ ꯆꯨꯝꯅ ꯃꯔꯩ꯫" "ꯏꯃꯥ, ꯑꯩꯕꯨ ꯅꯃꯧꯅꯤ ꯈꯟꯕꯤꯌꯨ꯫ ꯑꯍꯦꯟꯕ ꯋꯥꯁꯨ ꯄꯪꯍꯥꯏ ꯍꯥꯏꯕꯤꯒꯅꯨ꯫" ꯑꯁꯨꯝꯅꯒ ꯃꯃꯧ ꯅꯨꯄꯤꯅ ꯍꯥꯏꯔꯛꯄꯁꯤꯗ ꯊꯥꯔꯩꯃꯗꯤ ꯐ꯭ꯔꯪ ꯍꯦꯛꯇ ꯁꯥꯎꯒꯠꯈ꯭ꯔꯦ꯫ "ꯃꯁꯤ ꯌꯦꯡꯉꯨꯅꯦ, ꯍꯩ! ꯅꯪꯅ ꯍꯥꯏꯔꯤꯕ ꯉꯥꯡꯂꯤꯕꯗꯨ ꯀꯔꯤꯅꯣ? ꯅꯪ ꯅꯆꯤꯜ ꯑꯗꯨ ꯊꯨꯒꯥꯏꯌꯨ ꯍꯥꯏꯕ꯭ꯔꯥ?" "ꯑꯁ, ꯑꯣꯟꯊꯣꯛꯅ ꯇꯟꯖꯩꯗ ꯑꯩ꯫ ꯑꯩ ꯍꯧꯖꯤꯛ ꯃꯤ ꯈꯠꯅꯕ ꯁꯪꯗꯦ꯫ ꯀꯔꯤ ꯊꯣꯛꯑꯦ ꯍꯥꯏꯗꯨꯅ ꯍꯥꯏꯖ ꯉꯥꯡꯖ ꯁꯥꯔꯤ?" ꯍꯥꯏꯔꯒ ꯃꯃꯥꯏ ꯐꯦꯠ ꯂꯩꯗꯨꯅ ꯏꯃꯨꯡꯗ ꯊꯨꯅ ꯆꯪꯈꯤ꯫ ꯊꯥꯔꯩꯃ ꯌꯥꯝꯅ ꯁꯥꯎꯅ ꯃꯈꯣꯡ ꯑꯅꯤꯗꯨ ꯂꯩꯕꯥꯛ ꯑꯗꯨꯗ ꯊꯤꯟꯗꯨꯅ, "ꯑꯩꯒꯤ ꯆꯤꯟꯊꯛꯇꯒ ꯑꯔꯪꯗꯅ ꯍꯦꯛꯇ ꯈꯨꯝꯃꯤ ꯍꯥꯏꯕ ꯃꯁꯦ꯫ ꯌꯥꯝꯅ ꯃꯉꯛ ꯑꯁꯤ ꯍꯥꯏꯒꯠꯀꯗꯧꯔꯤ꯫ ꯑꯩ ꯀꯅꯥꯅꯣ ꯍꯥꯏꯕꯁꯦ ꯃꯍꯥꯛ ꯈꯪꯗ꯭ꯔ ꯃꯥꯜꯂꯦꯕ꯫" ꯐꯔꯤꯈꯩꯗꯤ ꯌꯥꯝꯅ ꯐꯕ ꯁꯛꯍꯦꯟꯕꯤꯅꯤ꯫ ꯃꯥꯒꯤ ꯍꯥꯏꯕꯨ ꯃꯤꯉꯣꯟꯗꯁꯨ ꯀꯥꯏꯖꯔꯣꯏ, ꯃꯉꯣꯟꯗꯁꯨ ꯀꯥꯏꯕꯤꯔꯛꯀꯅꯨ ꯍꯥꯏꯕ ꯃꯤꯗꯥ ꯑꯗꯨꯅꯤ꯫ ꯊꯥꯔꯩꯃꯅ ꯀꯟꯅ ꯃꯄꯥꯜ ꯑꯗꯨꯗ ꯏꯁꯧ ꯂꯥꯡꯂꯤ꯫ "ꯃꯤꯉꯣꯟꯗꯒꯤ ꯑꯩꯅ ꯂꯩ ꯆꯥꯔ ꯈꯔ ꯂꯧꯗꯨꯅ ꯊꯥꯖꯕꯁꯦ ꯃꯌꯣꯜ ꯐꯥꯎ ꯊꯤꯡꯒꯠꯂꯛꯄ ꯉꯝꯗ꯭ꯔꯦ ꯇꯧꯔꯤꯁꯦ꯫ ꯍꯦꯛꯇ ꯍꯦꯛꯈꯤꯅꯤ, ꯑꯗꯨꯒ ꯍꯦꯛꯇ ꯆꯤꯟꯈꯤ꯫ ꯀꯔꯤꯗꯕꯨ ꯐꯖꯔꯦ ꯍꯥꯏꯗꯅ ꯇꯧꯔꯤꯅꯣ ꯈꯪꯗꯦ꯫ ꯂꯥꯏ ꯀꯠꯅꯕ ꯂꯩ ꯐꯥꯎꯕ ꯍꯦꯛ ꯁꯥꯠꯄ ꯉꯝꯗ꯭ꯔꯦ ꯍꯥꯏꯕꯅꯤꯗ꯫ ꯉꯁꯤꯅꯦ ꯑꯩꯅ ꯍꯦꯛ ꯁꯥꯎꯅꯤꯡꯂꯛꯇꯅ ꯍꯥꯏꯕ, ꯂꯩ ꯄꯥꯝꯕꯤ ꯈꯔ ꯍꯧꯔꯤꯕꯁꯦ ꯂꯣꯏꯅ ꯐꯨꯛꯇꯣꯛꯀꯅꯤꯀꯣ꯫ ꯃꯅꯦꯝ ꯃꯀꯨꯅ ꯋꯥ ꯑꯃ ꯉꯥꯡꯂꯛꯂꯤꯕꯁꯦ ꯀꯗꯥꯏꯗ ꯀꯔꯤ ꯂꯩꯒꯦ ꯍꯥꯏꯕꯗꯤ ꯃꯥꯒꯤ ꯋꯥꯈꯜ ꯑꯁꯤꯗ ꯁꯨꯛꯈꯟ ꯍꯦꯛ ꯈꯜꯂꯣꯏꯕ꯫ ꯑꯁ, ꯑꯣꯟꯊꯣꯛꯅ ꯃꯥꯏ ꯆꯥꯟꯅꯗꯦꯗ ꯑꯩ꯫ ꯑꯁꯤꯒꯕꯨ ꯀꯔꯝꯍꯥꯏꯅ ꯑꯩ ꯄꯨꯟꯁꯤ ꯆꯨꯞꯄ ꯂꯩꯃꯤꯟꯅꯗꯣꯏꯅꯣ ꯍꯥꯏꯕꯅꯤꯗ꯫" ꯇꯥꯟꯖꯥ ꯑꯗꯨꯗ ꯃꯁꯛ ꯈꯪꯗꯕ ꯅꯨꯄꯥ ꯑꯃ ꯃꯌꯨꯝ ꯇꯝꯅ ꯆꯪꯂꯛꯏ꯫ ꯅꯨꯄꯥ ꯑꯗꯨ ꯌꯦꯡꯕꯗ ꯃꯁꯥ ꯅꯥꯜꯂꯤ, ꯄꯥꯈꯪꯁꯨ ꯃꯥꯜꯂꯤ, ꯃꯈꯨꯠꯇ ꯆꯦꯈꯥꯎ ꯑꯃꯁꯨ ꯌꯥꯜꯂꯤ꯫ "ꯏꯕꯨꯡꯉꯣ, ꯀꯔꯤ ꯍꯥꯏꯕ?" "ꯏꯅꯦ, ꯌꯨꯝꯁꯤ ꯁꯛꯍꯦꯟꯕꯤꯒꯤꯅꯤꯀꯣ?" "ꯃꯥꯅꯤ꯫" "ꯃꯁꯥꯕꯨ ꯂꯩꯈꯤꯕ ꯖꯥꯠꯂ ꯏꯅꯦ? ꯑꯃꯨꯛꯇ ꯎꯅꯖꯒꯦ꯫" ꯊꯥꯔꯩꯃ ꯃꯃꯤꯠ ꯑꯅꯤꯗꯨꯅ ꯆꯤꯡꯅ ꯑꯃꯨꯛꯇꯪ ꯅꯨꯄꯥꯗꯨꯗ ꯌꯦꯡꯂꯒ, "ꯌꯥꯅꯤ, ꯌꯥꯅꯤ ꯏꯕꯨꯡꯉꯣ," ꯍꯥꯏꯗꯨꯅ ꯏꯃꯨꯡꯗ ꯆꯪꯉꯤ꯫ ꯃꯕꯨꯛꯅꯤꯡꯗꯅ ꯅꯨꯄꯥꯗꯨ ꯀꯅꯥꯕꯨ ꯑꯣꯏꯔꯤꯕ ꯖꯥꯠꯅꯣ ꯍꯥꯏꯅ ꯈꯜꯂꯤ꯫ ꯁꯛꯍꯦꯟꯕꯤ ꯃꯄꯥꯜꯗ ꯊꯣꯛꯂꯛꯏ꯫ ꯁꯨꯃꯥꯡꯗ ꯂꯦꯞꯇꯨꯅ ꯂꯩꯔꯝꯂꯤꯕ ꯅꯨꯄꯥꯗꯨ ꯎꯕꯗ ꯑꯉꯛꯄ ꯑꯃꯗꯤ ꯍꯔꯥꯎꯕꯒ ꯅꯣꯛꯐꯦꯠ ꯇꯧꯅ, "ꯍꯩꯃꯥ, ꯇꯥꯂꯦꯝꯕ, ꯀꯗꯣꯝꯗꯒꯤꯅꯣ? ꯌꯥꯝꯅ ꯊꯥꯖꯗꯤꯌꯦ꯫" ꯃꯥꯕꯨ ꯀꯧꯈꯠꯇꯨꯅ ꯐꯝꯐꯝ ꯑꯃꯗ ꯐꯝꯍꯜꯂꯤ꯫ ꯏꯃꯨꯡꯗꯅ ꯂꯩꯔꯤꯕ ꯊꯥꯔꯩꯃ ꯃꯃꯧ ꯅꯨꯄꯤꯒꯤ ꯃꯇꯧ ꯑꯗꯨ ꯎꯕꯗ ꯍꯦꯟꯅ ꯑꯗꯨꯝ ꯃꯈꯣꯏꯗ ꯎꯗꯨ ꯊꯤꯠꯂꯤ꯫ "ꯀꯌꯥꯝꯇꯪ ꯌꯦꯡꯉꯨꯅꯦ, ꯍꯤꯡꯉꯣ ꯍꯤꯡꯉꯥꯒ ꯌꯥꯝ ꯇꯧꯋꯦꯕ꯫ ꯑꯁ, ꯑꯩ ꯌꯥꯝꯅ ꯍꯩꯅꯔꯣꯏꯗꯧꯔꯤꯗ ꯃꯁꯤ꯫ ꯅꯠꯇꯦ, ꯅꯨꯄꯥ ꯑꯁꯤꯕꯨ ꯃꯥꯒꯤ ꯃꯑꯣꯡ ꯑꯁꯤꯒ ꯍꯥꯏꯔꯨꯔꯕꯗꯤ ꯑꯣꯟꯊꯣꯛꯅ ꯆꯤꯡꯅꯈ꯭ꯔꯦꯗ ꯑꯩꯕꯨ꯫" ꯁꯛꯍꯦꯟꯕꯤꯅ, "ꯀꯔꯤ ꯆꯥꯁꯤꯒꯦ?" "ꯀꯔꯤꯕꯨ ꯆꯥꯅꯤ ꯍꯥꯏꯒꯦ? ꯀꯔꯤꯝ ꯆꯥꯅꯤꯡꯗ꯭ꯔꯦ꯫ ꯏꯁꯤꯡ ꯑꯣꯏꯅ ꯈꯤꯇꯪ ꯊꯛꯂꯒꯦ꯫" "ꯑꯗꯨꯗꯤ ꯑꯩ ꯏꯁꯤꯡ ꯂꯧꯊꯣꯛꯂꯨꯒꯦꯀꯣ꯫" "ꯁꯛꯍꯦꯟꯕꯤ, ꯁꯦ, ꯁꯤꯁꯨ ꯍꯥꯟꯅ ꯑꯗꯨꯝ ꯄꯨꯁꯤꯟꯈ꯭ꯔꯣ꯫" "ꯍꯩꯃꯥ, ꯀꯔꯤꯅꯣ ꯁꯤꯕꯣ?" "ꯌꯦꯡꯂꯒ ꯈꯪꯂꯅꯤ꯫ ꯅꯪ ꯀꯣꯟꯅ ꯑꯗꯨꯝ ꯌꯦꯡꯖꯔꯣ꯫" ꯅꯣꯛꯐꯦꯠ ꯇꯧꯅ ꯃꯗꯨ ꯂꯧꯁꯤꯟꯗꯨꯅ ꯏꯃꯨꯡꯗ ꯆꯪꯈꯤ꯫ ꯅꯨꯡꯊꯤꯜ ꯑꯃꯅꯤ꯫ ꯉꯁꯤꯗꯤ ꯁꯛꯍꯦꯟꯕꯤ ꯃꯁꯥ ꯌꯥꯝꯅ ꯅꯥꯜꯂꯤ꯫ ꯃꯥꯡꯒꯣꯜ ꯑꯗꯨꯗ ꯁꯛꯌꯦꯡ ꯃꯤꯡꯁꯦꯜ ꯑꯃ ꯃꯥꯡꯗ ꯊꯥ꯫ ꯁꯛꯍꯦꯟꯕꯤ ꯃꯆꯤꯜ ꯑꯗꯨꯗ ꯏꯁꯩ ꯉꯪ꯫ ꯃꯅꯥꯛꯇ ꯂꯩꯔꯤꯕ ꯂꯩꯅꯥꯆꯣꯝ ꯑꯗꯨ ꯇꯥꯞ ꯂꯧꯈꯠꯇꯨꯅ ꯃꯤꯡꯁꯦꯜ ꯑꯗꯨꯗ ꯌꯦꯡꯅ ꯌꯦꯡꯅ ꯅꯥꯞꯄ ꯑꯗꯨꯗ ꯊꯣꯛ ꯊꯦꯠꯆꯤꯜꯂꯤ, ꯑꯗꯨꯒ ꯍꯥꯏꯖꯩ, "ꯇꯣ, ꯁꯤ ꯑꯣꯏꯗꯤ ꯐꯖꯔꯦꯗꯅ꯫ ꯅꯥꯆꯣꯝꯁꯤ ꯍꯦꯛ ꯋꯥꯠꯄꯗ ꯑꯩꯒꯤ ꯁꯛ ꯑꯁꯦ ꯍꯦꯛꯇ ꯊꯤꯖꯤꯜꯂꯕꯣꯏ ꯍꯥꯏꯅ ꯈꯟꯕ꯫ ꯍꯧꯖꯤꯛꯇꯤ ꯃꯉꯥꯜ ꯂꯩꯔꯦꯁꯦ꯫ ꯁꯛꯍꯦꯟꯕꯤ ꯑꯩꯁꯦ ꯂꯩ ꯅꯥꯆꯣꯝꯗ ꯑꯣꯟꯊꯣꯛꯅꯗꯤ ꯉꯥꯎꯕꯖꯥꯠꯅꯤꯀꯣ꯫" ꯅꯥꯀꯜꯗꯒꯤ ꯃꯅꯥꯎꯅꯨꯄꯥ ꯇꯣꯟꯗꯣꯝꯕꯅ, "ꯏꯇꯩꯃ, ꯌꯥꯝꯅ ꯀꯦꯊꯩꯗ ꯉꯁꯤꯗꯤ꯫ ꯅꯥꯆꯣꯝ ꯀꯥꯏꯗꯨꯅ ꯃꯈꯜ ꯃꯈꯜ꯫ ꯀꯗꯥꯏ ꯆꯠꯇꯣꯏꯅꯣ?" "ꯊꯕꯛ ꯆꯠꯀꯦ ꯇꯧꯕꯅꯤ꯫ ꯅꯠꯇꯦ ꯇꯣꯟꯗꯣꯝꯕ, ꯅꯇꯩꯃꯒꯤ ꯁꯛ ꯑꯁꯤꯕꯨ ꯌꯦꯡꯕ ꯏꯌꯥꯃꯛ ꯌꯥꯗ꯭ꯔꯕ꯭ꯔꯥ ꯍꯥꯏꯕ?" "ꯀꯃꯥꯏ ꯌꯥꯔꯣꯏꯗꯣꯏꯅꯣ ꯏꯇꯩꯃ? 14ꯅꯤ ꯄꯥꯟꯕ ꯊꯥꯖꯒꯨꯝ ꯅꯤꯡꯊꯤꯕ ꯏꯇꯩꯃꯒꯤ ꯃꯥꯏꯊꯣꯡ ꯑꯗꯨꯗ ꯑꯃꯨꯛ ꯅꯥꯆꯣꯝ ꯑꯗꯨꯅꯒ ꯇꯥꯡꯖꯁꯜꯂꯦ꯫ ꯐꯖꯕꯒꯤ ꯃꯄꯥ ꯂꯩꯇ꯭ꯔꯤ ꯀꯩꯅꯣ ꯏꯇꯩꯃꯗꯅꯤ꯫" ꯑꯁꯨꯝꯅ ꯍꯥꯏꯔꯛꯄꯁꯤꯗ ꯁꯛꯍꯦꯟꯕꯤꯗꯤ ꯍꯔꯥꯎꯕꯅ ꯂꯣꯏꯈ꯭ꯔꯦ꯫ "ꯑꯁꯦꯡꯕꯔꯥ ꯍꯥꯏ ꯋꯥꯅꯤ ꯇꯣꯟꯗꯣꯝꯕ ꯅꯪꯕꯣ?" "ꯐꯖꯕꯕꯨ ꯂꯣꯠꯁꯤꯟꯕ ꯌꯥꯕ꯭ꯔꯥꯗ ꯏꯇꯩꯃ? ꯑꯁꯨꯛ ꯐꯖꯕꯤ ꯏꯇꯩꯃꯁꯦ ꯑꯩꯈꯣꯏ ꯇꯥꯆꯧ ꯃꯁꯛ ꯊꯤꯈ꯭ꯔꯕꯁꯤꯅ ꯀꯗꯥꯏꯗ ꯀꯃꯥꯏꯅ ꯊꯦꯡꯅꯔꯨꯗꯅ ꯂꯧꯔꯛꯏꯅꯣ ꯍꯥꯏꯅ ꯈꯜꯂꯤꯅꯦ ꯑꯩꯗꯤ꯫" "ꯍꯣ, ꯅꯣꯏ ꯇꯥꯆꯧ ꯁꯛ ꯊꯤꯕꯁꯦ ꯃꯣꯏꯊꯦꯝ ꯇꯧꯕꯗꯤ ꯌꯥꯝꯅ ꯍꯩ, ꯈꯪꯂꯕ꯭ꯔꯥ? ꯁꯤꯗꯩꯁꯤꯗ ꯃꯥꯅ ꯑꯃꯨꯛ ꯇꯣꯏꯕ ꯅꯇꯩꯃ ꯑꯩꯉꯣꯟꯗ ꯐꯖ ꯐꯖꯕ ꯋꯥ ꯃꯌꯥꯝ ꯑꯃ ꯍꯥꯏꯖꯤꯟꯗꯨꯅ ꯅꯇꯩꯃ ꯑꯩꯒꯤ ꯊꯃꯣꯏꯁꯦ ꯄꯦꯠꯊꯍꯜꯂꯤꯕꯅꯤꯅꯦ꯫ ꯃꯗꯨꯗꯒꯤ ꯑꯗꯨꯝ ꯄꯪꯊꯈ꯭ꯔꯦ, ꯃꯇꯨꯡ ꯑꯗꯨꯝ ꯏꯜꯂꯛꯈ꯭ꯔꯦ꯫ ꯂꯩꯀꯥꯏ ꯑꯁꯤꯗ ꯏꯇꯩꯃꯒ ꯆꯥꯡꯗꯝꯅꯕ ꯌꯥꯕ ꯅꯨꯄꯤ ꯑꯃꯠꯇ ꯂꯩꯕ ꯅꯠꯇꯦ꯫ ꯏꯇꯩꯃꯅꯒ ꯅꯥꯞꯄꯒꯤ ꯅꯥꯆꯣꯝ ꯑꯗꯣ ꯋꯥꯠꯇꯅꯕ ꯂꯩ ꯆꯥꯔ ꯄꯥꯝꯕꯤ ꯈꯔ ꯊꯤꯔꯒ ꯑꯃꯨꯛꯇ ꯊꯥꯒꯦ ꯍꯥꯏꯅ ꯇꯧꯕꯅꯦ ꯑꯩꯁꯦ꯫ ꯐꯩ ꯀꯩꯅꯣ ꯑꯗꯨꯗꯤ, ꯐꯖꯕ ꯉꯥꯛꯇ ꯈꯜꯂꯨꯀꯣ꯫ ꯅꯇꯩꯃ ꯑꯩꯗꯤꯅꯦ ꯅꯥꯆꯣꯝꯗ ꯉꯥꯎꯏ, ꯅꯥꯆꯣꯝꯗ꯫ ꯈꯪꯉꯤꯗ, ꯏꯇꯩꯃꯒꯤ ꯅꯥꯆꯣꯝ ꯍꯥꯏꯅ ꯂꯩꯀꯥꯏ ꯑꯁꯤꯗ ꯃꯃꯤꯡ ꯁꯦꯒꯥ ꯀꯥꯏꯅ ꯆꯠꯂꯤꯕꯅꯤ꯫ ꯅꯨꯃꯤꯗꯥꯡꯅꯤ꯫ ꯊꯥꯔꯩꯃꯅ ꯆꯥꯛ ꯏꯟꯁꯥꯡ ꯂꯣꯏꯗꯨꯅ ꯃꯆꯥꯅꯨꯄꯥ ꯑꯅꯤꯕꯨ ꯄꯤꯖꯔꯤ꯫ ꯃꯃꯧ ꯅꯨꯄꯤꯗꯤ ꯃꯁꯥ ꯈꯔ ꯅꯨꯡꯉꯥꯏꯇꯦ, ꯑꯗꯨꯅ ꯆꯥꯛ ꯆꯥꯅꯤꯡꯗꯦ ꯍꯥꯏꯗꯨꯅ ꯐꯃꯨꯡꯗ ꯍꯤꯞꯇꯨꯅ ꯂꯩꯔꯤ꯫ ꯁꯅꯥꯍꯜꯅ, "ꯏꯃꯥꯁꯨ ꯆꯥꯔꯣꯗꯅ꯫" "ꯌꯥꯅꯤ, ꯅꯈꯣꯏ ꯍꯥꯟꯅ ꯆꯥꯔꯣ꯫" ꯇꯨꯃꯤꯟꯅ ꯑꯃꯨꯛ ꯂꯩ꯫ ꯊꯥꯔꯩꯃꯅ ꯃꯆꯥꯅꯨꯄꯥ ꯑꯍꯜꯗ ꯃꯨꯟꯅ ꯌꯦꯡꯂꯒ ꯑꯃꯨꯛ ꯑꯁꯨꯝꯅ ꯍꯥꯏ, "ꯏꯕꯨꯡꯉꯣ, ꯅꯪꯅꯗꯤ ꯊꯕꯛ ꯁꯨꯕ ꯆꯠꯂꯤꯕꯅꯤ ꯍꯥꯏꯗꯅ ꯑꯌꯨꯛ ꯆꯥꯛꯉꯟ ꯆꯥꯔꯒ ꯆꯠꯈ꯭ꯔꯒ ꯃꯝꯂꯝꯗꯥꯏꯗ ꯍꯜꯂꯛꯄꯅꯤꯗꯣ꯫ ꯅꯪꯒꯤ ꯅꯨꯄꯤ ꯑꯁꯤꯅ ꯌꯨꯝ ꯑꯁꯤꯗ ꯀꯔꯤ ꯀꯔꯝꯕ ꯃꯑꯣꯡꯗ ꯂꯩꯔꯤ ꯍꯥꯏꯕ ꯈꯪꯕ ꯅꯠꯇꯦ꯫ ꯃꯥꯒꯤ ꯃꯇꯧꯁꯦ ꯏꯃꯥ ꯇꯁꯦꯡꯅ ꯄꯥꯝꯗꯦ꯫ ꯅꯪꯅꯅꯦ ꯋꯥ ꯈꯔ ꯑꯃꯨꯛꯇ ꯃꯉꯣꯟꯗ ꯍꯥꯏ꯫" "ꯃꯥꯕꯨ ꯀꯩꯗꯧꯔꯒꯦ ꯍꯥꯏꯁꯦ ꯏꯃꯥ?" "ꯃꯤꯠ ꯌꯥꯝꯅ ꯅꯥꯕ ꯊꯕꯛ ꯇꯧꯏꯅꯦ ꯃꯥ꯫ ꯃꯥꯁꯦ ꯃꯌꯨꯝ ꯄꯥꯟꯂꯕ, ꯃꯄꯨꯔꯣꯏꯕ ꯂꯩꯔꯕ ꯅꯨꯄꯤ ꯑꯃꯅꯤ ꯍꯥꯏꯕꯁꯤ ꯃꯍꯥꯛ ꯃꯁꯥꯅ ꯈꯪꯖꯗ꯭ꯔꯕ ꯃꯥꯜꯂꯤꯅꯦ꯫ ꯍꯥꯏꯔꯤꯕ ꯋꯥꯁꯤꯕꯨ ꯏꯃꯥ?" ꯃꯁꯤꯗ ꯇꯣꯟꯗꯣꯟꯕꯅ, "ꯏꯃꯥ, ꯌꯥꯔꯦ, ꯏꯃꯥꯒꯤ ꯋꯥꯗꯣ ꯋꯥꯀꯥꯏ ꯌꯥꯎ꯫ ꯏꯇꯩꯃꯅ ꯀꯔꯤ ꯇꯧꯔꯗꯅ?" "ꯍꯩ, ꯅꯪ ꯀꯔꯤ ꯈꯪꯉꯤ?" "ꯏꯃꯥ, ꯇꯨꯃꯤꯟꯅ ꯑꯣꯏꯅ ꯂꯩꯌꯨꯀꯣ, ꯑꯩꯗꯤ ꯍꯥꯏꯕꯤꯍꯧꯔꯤꯕꯁꯤꯅꯤ꯫" ꯊꯥꯔꯩꯃ ꯋꯥ ꯃꯈꯥ ꯇꯥꯅ ꯍꯥꯏꯔꯨꯗ꯭ꯔꯦ, ꯇꯨꯃꯤꯟꯅ ꯑꯣꯏꯅ ꯂꯩꯔꯦ꯫ ꯅꯣꯡꯃ ꯅꯤꯅꯤ ꯂꯩꯕꯒꯅꯤ ꯁꯛꯍꯦꯟꯕꯤꯁꯨ ꯐꯅꯦꯛ ꯁꯥꯕ ꯍꯧꯔꯒꯦ ꯍꯥꯏꯗꯨꯅ ꯀꯩꯊꯦꯜꯗꯒꯤ ꯂꯪ ꯈꯔ ꯂꯩꯔꯨꯒꯦ ꯍꯥꯏꯗꯨꯅ ꯆꯠꯂꯤ꯫ ꯂꯩꯍꯥꯎ ꯑꯃꯁꯨ ꯆꯤꯜꯂꯤ ꯑꯃꯁꯨ ꯁꯝꯖꯤ ꯃꯇꯣꯜꯗ ꯊꯦꯠꯂꯤ꯫ ꯀꯔꯤꯒꯨꯝꯕ ꯀꯥꯟꯗ ꯑꯃꯪꯕ ꯅꯣꯡꯒꯨꯝ ꯑꯗꯨꯉꯩꯒꯤ ꯅꯤꯡꯊꯦꯝꯒ ꯆꯤꯗꯥꯏ ꯑꯃꯗ ꯂꯦꯞꯃꯤꯟꯅꯔꯨꯏ꯫ ꯃꯄꯣꯛ ꯑꯃꯒꯤ ꯌꯦꯅꯤꯡꯊꯥ ꯄꯨꯟꯅ ꯅꯨꯡꯁꯤ ꯏꯁꯩ ꯁꯛꯃꯤꯟꯅꯈꯤꯕ ꯃꯥꯟꯖ ꯃꯍꯥꯛꯀꯁꯨ ꯆꯤꯡꯌꯥꯗ ꯈꯜꯂꯤꯕ ꯅꯣꯡꯖꯥꯕꯤꯗꯨ ꯌꯦꯡꯗꯨꯅ ꯃꯣꯃꯣ ꯅꯣꯛꯃꯤꯟꯅꯩ꯫ ꯁꯖꯤꯕꯨ ꯊꯥꯒꯤ ꯍꯅꯧ ꯃꯔꯛꯇ ꯆꯣꯡꯈꯠꯂꯛꯄ ꯇꯤꯡꯊꯧ ꯃꯇꯣꯜꯗ ꯐꯝꯗꯨꯅ ꯆꯤꯡꯂꯦꯝꯕꯒꯁꯨ ꯍꯦꯛ ꯋꯥꯔꯤ ꯁꯥꯗꯣꯛꯏ꯫ ꯂꯩꯁꯥꯔꯤꯉꯩ ꯉꯥꯎꯔꯛꯏ ꯅꯨꯄꯥ ꯃꯈꯜ ꯁꯨꯏ ꯂꯣꯏꯅꯔꯛꯄ꯫ ꯑꯗꯨꯕꯨ ꯃꯁꯥꯒꯤ ꯏꯖꯠꯄꯨꯗꯤ ꯆꯦꯛꯁꯤꯟꯅ ꯆꯠꯆꯕꯤ ꯅꯨꯄꯤ ꯑꯃꯗꯤ ꯃꯍꯥꯛ ꯑꯣꯏꯔꯛꯏ꯫ ꯑꯍꯥꯟꯕꯗ ꯁꯅꯥꯍꯜꯕꯨ ꯀꯌꯥ ꯄꯥꯝꯂꯝꯗꯦ, ꯑꯗꯨꯕꯨ ꯁꯅꯥꯍꯜꯒꯤ ꯊꯣꯠꯄ ꯃꯦꯡꯕ ꯋꯥꯍꯩ ꯀꯌꯥꯗ ꯃꯥꯒꯤ ꯊꯃꯣꯏ ꯄꯪꯊꯈꯤ꯫ ꯅꯨꯖꯥ ꯑꯣꯏꯕꯤ ꯃꯍꯥꯛ ꯅꯨꯡꯁꯤ ꯂꯥꯡꯗ ꯊꯨꯈꯤ꯫ ꯈꯣꯝꯗꯣꯟꯅ ꯃꯈꯨꯠꯇꯨꯅ ꯇꯣꯟꯗꯣꯟꯕꯒꯤ ꯄꯨꯛꯆꯦꯞ ꯃꯄꯥ ꯑꯗꯨꯋꯥꯏꯗ ꯊꯣꯛ ꯏꯟꯗꯨꯅ ꯍꯥꯏꯔꯛꯏ, "ꯑꯥꯗꯩ ꯁꯤꯕꯨ ꯏꯇꯩꯃ ꯅꯠꯇ꯭ꯔꯣ? ꯍꯦꯛ ꯌꯦꯡꯂꯨꯏ, ꯎꯔꯛꯏ꯫ ꯃꯥꯅꯤꯅ꯫ ꯑꯥꯏ, ꯅꯨꯄꯥꯁꯤꯅ ꯀꯅꯥ?" ꯂꯩꯔꯤꯕ ꯀꯩꯊꯦꯜ ꯑꯗꯨꯒꯤ ꯆꯤꯗꯥꯏ ꯑꯃꯗ ꯅꯨꯄꯥ ꯑꯗꯨꯒ ꯅꯣꯛ ꯅꯣꯛꯇꯅ ꯁꯛꯍꯦꯟꯕꯤ ꯂꯩꯔꯤ, ꯋꯥꯔꯤ ꯁꯥꯟꯅꯔꯤ꯫ ꯍꯣ, ꯄꯨꯟꯁꯤ ꯈꯣꯡꯆꯠꯅ ꯐꯅ ꯍꯣꯡꯂꯁꯨ ꯁꯛꯍꯦꯟꯕꯤꯒꯤ ꯐꯖꯕꯗꯤ ꯈꯛ ꯃꯔꯥꯏ ꯆꯥꯏꯊꯒꯗꯕ ꯂꯩꯇꯦ꯫ ꯌꯦꯡꯂꯣꯗꯅ ꯅꯥꯆꯣꯝꯁꯦ, ꯑꯩꯒꯤ ꯐꯖꯕꯗ ꯃꯄꯥꯜ ꯇꯥꯡꯖꯔꯤꯕ ꯅꯥꯆꯣꯝꯅꯤ꯫ ꯇꯣꯟꯗꯣꯟꯕ ꯃꯁꯥꯗꯨ ꯏꯍꯩ ꯑꯃ ꯍꯩꯅꯗꯕ ꯐꯥꯎꯏ꯫ "ꯏꯇꯥꯎ, ꯍꯜꯂꯁꯤ꯫" "ꯑꯦ, ꯀꯩꯅꯣ ꯍꯥꯏꯗꯨꯕꯣ? ꯀꯩꯊꯦꯜ ꯌꯧꯔꯁꯤꯗꯤ꯫" "ꯑꯁ, ꯑꯩ ꯌꯥꯝ ꯍꯩꯅꯗ꯭ꯔꯦ꯫" "ꯆꯨꯝꯅ ꯁꯨꯝ ꯋꯥꯔꯤ ꯁꯥꯔꯤ ꯑꯣꯏꯔꯝꯅꯤꯗ꯫ ꯑꯗꯨꯏꯁꯨ ꯌꯥꯝꯅ ꯈꯟꯖꯤꯜꯂꯨꯅꯨ꯫" ꯈꯟꯊꯍꯧꯕ ꯇꯧꯗꯅ ꯍꯥꯏꯔꯤꯕ ꯋꯥ ꯑꯗꯨꯒ ꯂꯣꯏꯅꯅ ꯃꯈꯨꯠ ꯃꯆꯥꯗꯨꯅ ꯃꯅꯥꯛꯇ ꯂꯩꯔꯤꯕ ꯅꯨꯄꯥ ꯑꯗꯨꯒꯤ ꯃꯄꯥꯝꯕꯣꯝꯗ ꯁꯦꯠ ꯂꯥꯎꯅ ꯊꯥꯖꯤꯜꯂꯤ, ꯑꯗꯨꯒ ꯍꯥꯏ, "ꯑꯗꯨꯝꯕ ꯋꯥꯒ ꯍꯥꯏꯅꯨ, ꯏꯄꯨꯔꯣꯏꯕ ꯇꯥꯔꯕꯗꯤ ꯁꯥ ꯂꯥꯟ ꯁꯥꯅꯤ꯫" ꯅꯨꯄꯥꯗꯨꯅ, "ꯃꯥꯕꯨꯅꯦ ꯑꯩꯅ ꯌꯥꯝꯅ ꯁꯥꯎꯅꯤꯡꯂꯤꯕꯁꯦ꯫ ꯑꯁꯨꯛ ꯐꯖꯈ꯭ꯔꯕꯤ ꯅꯪꯕꯨ ꯁꯅꯥ ꯃꯆꯦꯠ ꯑꯃꯠꯇ ꯃꯁꯥꯗ ꯄꯛꯍꯟꯗꯅ ꯊꯝꯅꯤ ꯍꯥꯏꯗꯅ ꯊꯝꯂꯤꯕ ꯃꯗꯨꯅꯤ꯫ ꯑꯩꯉꯣꯟꯗꯒ ꯑꯣꯏꯔꯝ ꯅꯁꯥ ꯄꯨꯝꯕ ꯁꯅꯥꯅ ꯆꯔꯣꯡ ꯌꯥꯅꯤ꯫" "ꯅꯪꯒꯤ ꯃꯍꯧꯁꯥꯒꯤ ꯄꯣꯡꯅ ꯋꯥ ꯉꯥꯡꯕ ꯍꯥꯏꯕꯗꯨꯃꯗꯤ ꯍꯜꯂꯝꯗ꯭ꯔꯤꯅ?" "ꯑꯁꯦꯡꯕꯅꯦ ꯑꯩꯅ ꯍꯥꯏꯁꯤ ꯁꯛꯍꯦꯟꯕꯤ꯫ ꯅꯅꯥꯗꯨꯗꯁꯨ ꯁꯅꯥ ꯃꯆꯦꯠ ꯑꯃꯠꯇ ꯅꯞꯇꯦ, ꯂꯤꯛꯁꯨ ꯌꯥꯎꯗꯦ꯫ ꯁꯤꯕꯨ ꯀꯔꯤꯅꯣ ꯍꯥꯏꯕ? ꯑꯩ ꯌꯦꯡꯕ ꯌꯥꯝ ꯅꯨꯡꯉꯥꯏꯇꯦ꯫ ꯁꯤꯗꯒꯤ ꯍꯟꯈ꯭ꯔꯒ ꯑꯩ ꯀꯣꯟꯁꯪꯗ ꯆꯪꯂꯒ ꯅꯪꯒꯤ ꯂꯤꯛ ꯃꯆꯥ ꯑꯃꯇꯪꯗꯤ ꯁꯥꯔꯛꯀꯦ꯫" ꯑꯁꯨꯝꯅ ꯍꯥꯏꯔꯛꯄꯁꯤꯗ ꯁꯛꯍꯦꯟꯕꯤꯅ, "ꯌꯥꯅꯤꯗ, ꯑꯩ ꯌꯥꯅꯤ꯫" "ꯀꯩꯒꯤ ꯌꯥꯕꯅꯣ? ꯅꯪꯒꯤ ꯂꯤꯛ ꯑꯃ ꯁꯥꯕꯤꯅꯤ ꯍꯥꯏꯔꯤꯕꯁꯤ ꯁꯣꯏꯗꯅ ꯄꯤꯅꯤꯀꯣ꯫" "ꯑꯁ, ꯅꯪꯁꯤꯗꯤꯕ," ꯍꯥꯏꯔꯒ ꯅꯣꯛꯐꯦꯠ ꯇꯧꯖꯩ ꯁꯛꯍꯦꯟꯕꯤ꯫ ꯅꯨꯃꯤꯠ ꯈꯔꯅꯤ ꯍꯧꯖꯤꯟꯈ꯭ꯔꯕ ꯃꯇꯨꯡꯗꯅꯤ ꯇꯣꯟꯗꯣꯝꯕꯁꯨ ꯃꯥꯒꯤ ꯀꯥꯗ ꯃꯥꯒꯤ ꯐꯃꯨꯡꯗ ꯍꯤꯞꯇꯨꯅ ꯂꯩꯔꯤ꯫ ꯇꯥꯂꯛ ꯑꯗꯨꯗ ꯃꯌꯥꯝꯕꯒ ꯃꯇꯩꯃꯒ ꯃꯈꯣꯏ ꯑꯅꯤꯅ ꯇꯞꯅ ꯋꯥ ꯉꯥꯡꯅꯔꯝꯕꯗꯒꯤ ꯈꯣꯟꯖꯦꯜ ꯀꯟꯈꯠꯂꯛꯄꯗꯨ ꯍꯦꯛ ꯇꯥꯔꯛꯏ꯫ ꯈꯣꯟꯖꯦꯜ ꯀꯟꯈꯠꯅꯔꯛꯏ ꯃꯈꯣꯏ ꯑꯅꯤ꯫ ꯁꯛꯍꯦꯟꯕꯤꯅ ꯍꯥꯏꯔꯤ, "ꯀꯔꯤꯒꯤꯅꯣ ꯅꯪꯅ ꯑꯗꯨ ꯌꯧꯅ ꯀꯣꯟꯊꯗꯅ ꯑꯩꯉꯣꯟꯗ ꯋꯥ ꯍꯪꯂꯤꯕ? ꯑꯩꯅ ꯈꯨꯝꯂꯤꯕꯁꯦ ꯄꯥꯎꯈꯨꯝꯅꯤ꯫ ꯃꯁꯤꯗ ꯅꯪꯅ ꯑꯃꯨꯛ ꯊꯥꯖꯩ, ꯊꯥꯖꯗꯦ ꯍꯥꯏꯗꯅ ꯇꯧꯕꯒꯤ ꯀꯔꯤ ꯃꯔꯝ ꯂꯩꯔꯤꯒꯦ? ꯃꯈꯥ ꯇꯥꯅ ꯑꯩꯉꯣꯟꯗ ꯋꯥ ꯍꯪꯂꯛꯀꯅꯨ꯫" ꯁꯅꯥꯍꯥꯎꯅ ꯌꯥꯝꯅ ꯁꯥꯎꯅ, "ꯀꯔꯤ ꯃꯔꯝ ꯂꯩꯗꯨꯅ ꯏꯃꯥꯈꯣꯏꯅ ꯂꯤꯛ ꯑꯗꯨ ꯁꯥꯕꯤꯗꯧꯔꯤꯕꯅꯣ? ꯃꯈꯣꯏꯅ ꯄꯤꯔꯕꯁꯨ ꯅꯪ ꯀꯔꯤꯒꯤ ꯃꯗꯨ ꯂꯧꯔꯤ? ꯑꯩꯉꯣꯟꯗꯁꯨ ꯋꯥ ꯑꯝꯇ ꯍꯥꯟꯅ ꯍꯥꯏꯔꯝꯕ ꯅꯠꯇꯕ꯫" "ꯑꯦ, ꯀꯔꯤ ꯋꯥꯅꯤ ꯍꯥꯏꯒꯦ ꯑꯗꯨꯗꯤ? ꯍꯣ, ꯇꯥꯕ ꯌꯥꯕ ꯋꯥ ꯈꯔꯁꯨ ꯍꯥꯏꯕꯤꯌꯣ꯫ ꯑꯩꯁꯤ ꯅꯨꯄꯤꯅꯤ꯫ ꯅꯨꯄꯤ ꯍꯥꯏꯕꯁꯤꯗꯤ ꯁꯅꯥ ꯂꯨꯄꯥꯗ ꯉꯥꯎꯗꯧꯕ, ꯆꯣꯞꯇꯧꯕ꯫ ꯁꯤꯗ ꯑꯩꯅ ꯂꯩꯕꯁꯤꯗꯅꯦ, ꯅꯠꯇꯦ, ꯅꯪꯅꯕꯨ ꯑꯩꯒꯤꯅꯤ ꯍꯥꯏꯗꯅ ꯁꯅꯥ ꯃꯆꯦꯠ ꯑꯃ ꯐꯥꯎꯕ ꯁꯥꯕꯤꯈ꯭ꯔꯕ꯭ꯔꯣ? ꯏꯀꯣꯛ ꯀꯣꯛꯄ ꯃꯈꯩ ꯑꯩ ꯁꯤꯗ ꯂꯩꯕ ꯅꯠꯇ꯭ꯔꯣ? ꯑꯩꯒꯤ ꯐꯤꯕꯝ ꯑꯁꯦ ꯏꯃꯥꯅ ꯌꯦꯡꯕ ꯉꯝꯗ꯭ꯔꯗꯨꯅ, ꯍꯣ, ꯃꯆꯥ ꯅꯤꯉꯣꯜ ꯂꯩꯒꯤꯅꯤ ꯍꯥꯏꯗꯅ ꯄꯤꯔꯛꯂꯤꯕ꯫ ꯃꯁꯤꯗ ꯅꯪꯅ ꯊꯥꯖꯩ ꯊꯥꯖꯗꯦ ꯇꯧꯕꯒꯤ ꯀꯔꯤ ꯀꯥꯟꯅꯕꯅꯣ?" "ꯍꯟꯗꯛꯇꯤ ꯐꯔꯦ, ꯅꯪꯕꯨ ꯑꯩꯅ ꯉꯥꯛꯄꯤꯔꯕꯤ꯫ ꯃꯇꯨꯡꯗꯗꯤ ꯑꯗꯨꯝꯅ ꯈꯛ ꯇꯧꯒꯅꯨ꯫ ꯑꯩ ꯌꯥꯝꯅ ꯁꯥꯎꯔꯛꯀꯅꯤ ꯍꯥꯏꯔꯤꯕꯁꯤꯅꯤ꯫" ꯉꯥꯡꯅꯔꯤꯕ ꯋꯥꯐꯝ ꯑꯁꯤ ꯁꯛꯍꯦꯟꯕꯤꯒꯤ ꯃꯉꯛꯁꯝꯗ ꯁꯤꯔꯤꯕ ꯁꯅꯥꯒꯤ ꯂꯤꯛ ꯃꯆꯥ ꯑꯗꯨꯒꯤ ꯃꯇꯥꯡꯗꯅꯤ꯫ ꯁꯅꯥꯍꯜ ꯂꯥꯏꯔ ꯅꯪꯅ ꯍꯧꯔꯛꯄ ꯃꯆꯥ ꯑꯃꯅꯤ꯫ ꯑꯗꯨꯕꯨ ꯂꯥꯏꯔꯔꯦ ꯅꯪꯂꯔꯦ ꯍꯥꯏꯗꯨꯅꯁꯨ ꯃꯤꯒꯤ ꯃꯇꯦꯡ ꯄꯥꯝꯕ ꯃꯤ ꯅꯠꯇꯦ ꯃꯍꯥꯛ꯫ ꯃꯁꯥꯅ ꯁꯨꯖꯔꯒ ꯃꯁꯥꯒꯤ ꯍꯨꯃꯥꯡ ꯃꯃꯜꯅ ꯍꯤꯡꯖꯕ ꯄꯥꯝꯕ ꯃꯍꯥꯛꯅꯤ꯫ ꯇꯣꯟꯗꯣꯝꯕꯁꯨ ꯃꯨꯟꯅ ꯇꯥꯏ꯫ ꯁꯪꯀꯠꯅꯔꯛꯂꯤꯕꯗꯨ ꯂꯤꯛꯀꯤ ꯋꯥꯍꯧꯅꯤ ꯍꯥꯏꯕ ꯃꯍꯥꯛꯁꯨ ꯈꯪꯂꯤ꯫ ꯊꯥꯔꯩꯃꯅ ꯆꯪꯁꯤꯜꯂꯛꯇꯨꯅ, "ꯍꯩ, ꯅꯈꯣꯏꯕꯨ ꯀꯩꯗꯧꯅꯔꯒꯦ? ꯑꯃꯨꯛ ꯂꯪꯈꯠꯅꯔꯛꯂꯤꯕꯗꯨꯅ, ꯍꯥ? ꯐꯖ ꯐꯖꯅ ꯍꯥꯏꯅꯕ ꯌꯥꯗ꯭ꯔꯣ?" ꯃꯁꯤꯗ ꯁꯛꯍꯦꯟꯕꯤꯅ, "ꯍꯣ, ꯅꯆꯥꯅꯨꯄꯥꯁꯦ ꯃꯑꯣꯡ ꯑꯃ ꯇꯧꯏ, ꯃꯤ ꯃꯑꯣꯡ ꯑꯃ ꯇꯧꯋꯦꯕ꯫ ꯑꯁꯨꯝꯅ ꯇꯧꯏ ꯍꯥꯏꯕꯁꯦ ꯍꯥꯟꯅ ꯈꯪꯖꯔꯝꯂꯕꯗꯤ ꯃꯉꯣꯟꯗ ꯈꯛ ꯂꯩꯖꯔꯝꯂꯣꯏꯗꯕꯅꯤ꯫" ꯑꯁꯨꯝꯅ ꯙꯛ ꯂꯥꯎꯅ ꯈꯪꯍꯥꯏ ꯍꯥꯏꯔꯛꯄꯁꯤꯗ ꯁꯅꯥꯍꯜ ꯍꯦꯟꯅ ꯈꯪꯁꯥꯎ ꯁꯥꯎꯈ꯭ꯔꯦ꯫ ꯃꯥꯒꯤ ꯅꯨꯄꯤꯅ ꯍꯧꯖꯤꯛ ꯍꯥꯏꯗꯣꯔꯛꯂꯤꯕ ꯋꯥꯐꯝ ꯑꯗꯨ ꯇꯁꯦꯡꯅ ꯃꯔꯧ ꯂꯩꯕ ꯋꯥꯉꯥꯡꯅꯤ꯫ ꯃꯈꯨꯠ ꯑꯗꯨꯅ ꯁꯛꯍꯦꯟꯕꯤꯒꯤ ꯃꯃꯥꯏꯗ ꯁꯥꯐꯨ ꯀꯟꯅ ꯊꯥꯈ꯭ꯔꯦ ꯊꯥꯔꯩꯃꯅ꯫ "ꯏꯕꯨꯡꯉꯣ, ꯀꯔꯤꯅꯣ ꯅꯪꯕꯣ?" "ꯃꯁꯤ ꯋꯥꯔꯛꯇꯕ ꯌꯥꯔꯣꯏꯗꯧꯔꯤ, ꯂꯝ ꯌꯥꯝꯅ ꯍꯦꯟꯗꯧꯔꯤ ꯃꯁꯤ꯫" ꯁꯛꯍꯦꯟꯕꯤ ꯆꯩꯅꯥ ꯑꯃꯒ ꯂꯣꯏꯅꯅ ꯃꯃꯤꯠ ꯑꯗꯨꯅ ꯈꯥꯅ ꯃꯄꯨꯔꯣꯏꯕꯗ ꯌꯦꯡꯂꯒ, "ꯀꯔꯤꯁꯨ ꯂꯩꯇꯕ ꯅꯪꯒꯨꯝꯕꯅꯁꯨ ꯑꯩꯒꯤ ꯃꯥꯏꯗ ꯅꯈꯨꯠ ꯊꯥꯔꯕ? ꯐꯩ, ꯑꯩꯅ ꯀꯩꯗꯧꯔꯛꯀꯦ ꯍꯥꯏꯕꯗꯣ ꯑꯃꯨꯛ ꯌꯦꯡꯉꯨ꯫" ꯍꯦꯟꯅ ꯁꯥꯎꯅ, "ꯅꯪꯅ ꯀꯩꯗꯧꯗꯣꯏꯕ? ꯍꯥ? ꯅꯪ ꯍꯥꯠꯇꯣꯛ ꯍꯥꯏꯕ꯭ꯔꯣ?" ꯊꯥꯔꯩꯃꯅ ꯃꯆꯥꯅꯨꯄꯥꯒꯤ ꯑꯁꯥꯎꯕꯗꯨꯕꯨ ꯈꯥꯝꯖꯤꯜꯂꯤ꯫ "ꯏꯕꯨꯡꯉꯣ, ꯅꯪꯅ ꯑꯃꯨꯛꯇ ꯇꯞꯊꯈꯣ ꯍꯥꯏꯕꯅꯤ꯫ ꯑꯣꯟꯊꯣꯛꯏꯗ ꯅꯪꯁꯦ꯫" "ꯑꯩꯕꯨ ꯀꯔꯤꯁꯨ ꯀꯤꯗ꯭ꯔꯦꯕ꯫" ꯁꯛꯍꯦꯟꯕꯤꯅ ꯍꯦꯟꯅ ꯃꯆꯤꯜ ꯈꯨꯝꯂꯛꯏ꯫ "ꯑꯩꯗꯤ ꯀꯩꯗꯧꯕꯒꯤ ꯅꯪ ꯀꯤꯗꯧꯔꯤꯒꯦ? ꯅꯪꯕꯨ ꯂꯥꯏꯔꯣ?" ꯃꯁꯤꯗ ꯊꯥꯔꯩꯃ ꯃꯃꯧ ꯅꯨꯄꯤꯗ ꯑꯣꯏꯅ ꯂꯥꯎꯍꯠꯂꯤ꯫ "ꯍꯦ, ꯅꯪꯕꯨ ꯀꯔꯝꯕ ꯅꯨꯄꯤꯅꯣ? ꯅꯋꯥ ꯅꯄꯨꯔꯣꯏꯕ ꯑꯁꯤꯗ ꯁꯥꯎꯔꯦ ꯍꯥꯏꯔꯕꯗꯤ ꯇꯨꯃꯤꯟꯅ ꯂꯩꯌꯨꯗꯅ, ꯑꯗꯨꯁꯨ ꯅꯠꯇꯦ꯫ ꯅꯪ ꯑꯣꯏꯅ ꯍꯦꯟꯖꯤꯜꯂꯤꯅꯦ꯫ ꯑꯔꯦꯝꯕꯗꯅꯦ ꯆꯩ ꯍꯦꯟꯅ ꯆꯥꯅꯤ, ꯇꯨꯃꯤꯟꯅ ꯂꯩꯌꯨ꯫ ꯏꯃꯥꯁꯨꯅꯤ, ꯌꯦꯡꯒꯦ ꯍꯥꯏꯅ ꯑꯩꯅ ꯌꯦꯡꯕꯅꯤ꯫ ꯅꯃꯥ ꯅꯆꯥ ꯅꯈꯣꯏ ꯆꯞ ꯃꯥꯟꯅꯩ꯫ ꯅꯃꯥ ꯅꯆꯥꯅ ꯑꯩꯕꯨ ꯀꯔꯤꯁꯨ ꯂꯩꯇꯅ ꯈꯟꯕ ꯅꯠꯇ꯭ꯔꯣ? ꯑꯩꯒꯨꯝꯕꯤ ꯑꯃꯕꯨ ꯌꯨꯝ ꯑꯁꯤꯒꯤ ꯃꯧ ꯑꯣꯏꯅ ꯐꯪꯖꯕꯁꯦ ꯅꯈꯣꯏꯒꯤ ꯅꯔꯥꯏꯕꯛ ꯐꯕꯅꯤ ꯍꯥꯏꯅ ꯈꯟꯒꯦꯗꯤ ꯂꯩꯇ꯭ꯔꯒ ꯑꯣꯠꯂꯤꯕꯅꯤ꯫ ꯌꯦꯡꯉꯨ ꯍꯥꯏꯔꯤꯕꯁꯤꯅꯤ ꯑꯩꯅ꯫" ꯃꯁꯤ ꯋꯥ ꯌꯥꯝꯅ ꯃꯈꯥ ꯇꯥꯗꯧꯔꯤꯗ, ꯇꯨꯃꯤꯟꯅ ꯂꯩꯌꯨꯅ꯫ ꯋꯥ ꯈꯔ ꯉꯥꯡꯅꯔꯕ ꯃꯇꯨꯡꯗ ꯇꯞꯅ ꯑꯗꯨꯃꯛ ꯅꯦꯝꯊꯈꯤ꯫ ꯇꯨꯃꯤꯟꯅ ꯑꯗꯨꯝ ꯇꯣꯟꯗꯣꯟꯕꯗꯤ ꯇꯥꯗꯨꯅ ꯂꯩꯔꯤ꯫ ꯃꯊꯪꯒꯤ ꯑꯌꯨꯛꯅꯤ꯫ ꯁꯛꯍꯦꯟꯕꯤꯒꯤ ꯃꯃꯥ ꯃꯦꯝꯆꯥꯅ ꯃꯆꯥꯅꯨꯄꯤꯒꯤ ꯍꯛꯀꯟꯗ ꯀꯟꯅ ꯋꯥ ꯍꯥꯏꯔꯤ꯫ "ꯏꯅꯝꯃꯈꯣꯏꯅ ꯇꯧꯕꯤꯔꯤꯕꯁꯤ ꯀꯔꯤꯅꯣ? ꯏꯅꯝꯃꯈꯣꯏꯅ ꯄꯥꯝꯂꯤꯕꯁꯤ ꯀꯔꯤꯅꯣꯕ? ꯏꯆꯥꯁꯦ ꯃꯃꯥ ꯑꯩꯅ ꯈꯨꯄꯥꯛꯅ ꯈꯨꯅꯝꯅ ꯁꯦꯠ ꯊꯥꯔꯛꯄ ꯅꯠꯇ꯭ꯔꯤ꯫ ꯏꯆꯥꯁꯦ ꯃꯐꯝ ꯑꯁꯤꯗ ꯅꯈꯣꯏ ꯃꯌꯥꯝꯅ ꯐꯨꯔꯨꯅꯕ ꯊꯥꯈꯤꯕ ꯅꯠꯇꯦꯌꯦ꯫" ꯃꯅꯥꯛꯇꯅ ꯃꯆꯥꯅꯨꯄꯤ ꯂꯩꯔꯤ꯫ ꯊꯥꯔꯩꯃ ꯇꯨꯃꯤꯟꯅ ꯉꯥꯡꯂꯤꯕꯗꯨ ꯇꯥꯗꯨꯅ ꯂꯩꯔꯤ꯫ ꯁꯛꯍꯦꯟꯕꯤꯅ, "ꯍꯥꯏꯌꯣ ꯏꯃꯥ, ꯃꯈꯣꯏ ꯃꯃꯥ ꯃꯆꯥꯅ ꯑꯩꯕꯨ ꯌꯨꯝ ꯑꯁꯤꯗ ꯃꯤ ꯑꯃ ꯑꯣꯏꯅ ꯊꯥꯕ ꯅꯠꯇꯦ, ꯉꯥꯡꯅꯤꯡꯂꯤ ꯃꯅꯤꯡ ꯇꯧꯔꯤꯕ꯫ ꯌꯨꯝ ꯑꯁꯤꯗ ꯂꯩꯕ ꯑꯩ ꯌꯥꯝ ꯅꯨꯡꯉꯥꯏꯇ꯭ꯔꯕꯅꯤ꯫ ꯑꯩꯁꯨ ꯉꯝꯂꯤꯕ ꯃꯈꯩꯗꯤ ꯇꯧꯔꯤꯗꯅ꯫" "ꯏꯅꯝꯃ, ꯏꯅꯝꯃꯗꯤ ꯅꯆꯥ ꯅꯤꯉꯣꯜ ꯄꯣꯛꯇꯕꯅꯤꯅ ꯅꯆꯥ ꯅꯤꯉꯣꯜ ꯅꯨꯡꯁꯤꯕꯒꯤ ꯃꯌꯥꯏ ꯑꯁꯦ ꯀꯗꯥꯏ ꯐꯥꯎꯕ ꯀꯟꯕꯒꯦ ꯍꯥꯏꯕꯁꯤ ꯈꯪꯗ꯭ꯔ ꯃꯥꯜꯂꯦꯅꯦ꯫ ꯍꯣ, ꯏꯆꯥ ꯅꯤꯉꯣꯜ ꯄꯣꯛꯄꯤ ꯑꯩꯈꯣꯏꯗꯤ ꯏꯆꯥ ꯅꯤꯉꯣꯜꯇꯒꯤ ꯈꯟꯕꯗ ꯋꯥꯖꯔꯤꯕꯅꯦ꯫ ꯊꯥꯕꯨꯝ ꯇꯔꯥ ꯅꯥꯎꯄꯨꯗꯨꯅ ꯍꯦꯛ ꯄꯣꯛꯂꯛꯄ ꯃꯇꯝ ꯑꯗꯨꯗꯒꯤ ꯍꯧꯅ ꯅꯣꯡꯃ ꯅꯠꯇ꯭ꯔꯒ ꯅꯣꯡꯃꯗꯤ ꯁꯣꯏꯗꯅ ꯑꯇꯣꯞꯄ ꯁꯥꯒꯩ ꯑꯃꯗ ꯇꯤꯜꯂꯨꯗꯣꯏꯅꯤ ꯍꯥꯏꯗꯅ ꯏꯊꯃꯣꯏ ꯅꯨꯡ ꯑꯁꯤꯗ ꯀꯞꯆꯔꯤꯕꯅꯤ꯫ ꯑꯗꯨꯒꯁꯨ ꯅꯈꯣꯏꯅ ꯀꯔꯤꯁꯨ ꯈꯟꯗꯅ ꯏꯆꯥꯅꯨꯄꯤꯕꯨ ꯑꯣꯠꯄ꯫ ꯇꯧꯅꯨ, ꯇꯧꯅꯨ, ꯇꯧꯅꯨ ꯍꯥꯏꯔꯤꯕꯁꯤ ꯑꯐꯕ ꯈꯛ ꯑꯣꯏꯔꯣꯏ꯫ ꯊꯧꯗꯣꯛ ꯑꯁꯤꯅ ꯑꯔꯣꯏꯕ ꯑꯣꯏꯍꯜꯂꯨ꯫ ꯃꯁꯤꯗꯒꯤ ꯃꯈꯥ ꯇꯥꯅ ꯍꯦꯛ ꯇꯧꯔꯛꯂꯕ ꯑꯩꯕꯨꯅꯦ ꯐꯠꯇꯦ ꯍꯥꯏ꯫" ꯃꯆꯥꯒꯤ ꯃꯤꯆꯪꯗ ꯍꯥꯏꯅꯤꯡꯕ ꯍꯥꯏꯔꯤ, ꯉꯥꯡꯅꯤꯡꯕ ꯉꯥꯡꯂꯤ ꯁꯅꯥꯍꯜꯅ꯫ "ꯏꯃꯥ, ꯅꯆꯥꯅ ꯂꯥꯟꯈꯤꯕ ꯌꯥꯎꯔꯕꯁꯨ ꯉꯥꯛꯄꯤꯌꯨ꯫ ꯉꯔꯥꯡꯒꯤ ꯊꯧꯗꯣꯛ ꯑꯁꯤ ꯂꯤꯛ ꯑꯁꯤꯒꯤ ꯋꯥꯍꯧꯗꯒꯤꯅꯤ꯫ ꯐꯅ ꯂꯥꯏꯔꯕ ꯑꯣꯏꯔꯕꯁꯨ ꯑꯩꯗꯤ ꯃꯤꯉꯣꯟꯗꯒꯤ ꯃꯔꯜ ꯁꯣꯛꯄꯁꯦ ꯈꯛ ꯄꯥꯝꯖꯗꯦ꯫ ꯏꯃꯥ, ꯃꯇꯨꯡꯗ ꯑꯁꯨꯝꯅ ꯇꯧꯕꯤꯔꯛꯀꯅꯨ꯫" ꯍꯥꯏꯗꯣꯔꯛꯂꯤꯕ ꯋꯥꯐꯝ ꯑꯁꯤꯗ ꯃꯦꯝꯆꯥ ꯏꯉꯛ ꯉꯛꯅ, "ꯀꯔꯤ ꯍꯥꯏꯕ? ꯂꯤꯛ ꯍꯥꯏꯕ?" "ꯏꯃꯥꯅ ꯄꯤꯔꯛꯏ ꯍꯥꯏꯗꯨꯅ ꯃꯥꯅ ꯃꯉꯛ ꯁꯝꯅ ꯁꯤꯔꯤꯕꯁꯤꯅꯤ꯫" ꯃꯦꯝꯆꯥꯁꯨ ꯃꯆꯥꯒꯤ ꯃꯉꯛ ꯁꯝꯗ ꯌꯦꯡꯉꯤ, ꯁꯤꯔꯤꯕ ꯂꯤꯛ ꯑꯗꯨ ꯎꯔꯦ꯫ ꯀꯔꯤꯅꯣ ꯍꯥꯏꯅ ꯃꯄꯨꯛꯅꯤꯡꯗ ꯈꯜꯂꯤ ꯁꯛꯍꯦꯟꯕꯤꯅ ꯌꯥꯝꯅ ꯍꯩꯅ ꯁꯤꯡꯅ ꯁꯣꯏꯅꯕ ꯇꯥꯔꯦ ꯍꯥꯏꯅ ꯈꯟꯗꯨꯅ꯫ "ꯏꯃꯥ, ꯃꯃꯥ ꯑꯃꯅ ꯃꯆꯥ ꯑꯃꯕꯨ ꯀꯗꯥꯏ ꯐꯥꯎꯕ ꯅꯨꯡꯁꯤꯕꯒꯦ ꯍꯥꯏꯕꯁꯦ ꯃꯈꯣꯏ ꯈꯪꯗ꯭ꯔ ꯃꯥꯜꯂꯦ꯫ ꯃꯈꯣꯏ ꯃꯃꯥ ꯃꯆꯥꯗꯤ ꯑꯃꯠꯇꯅꯤ꯫ ꯏꯃꯥꯅ ꯐꯅ ꯃꯈꯣꯏꯗ ꯋꯥ ꯍꯥꯏꯔꯕꯁꯨ ꯅꯨꯡꯗ ꯏꯁꯤꯡ ꯆꯥꯏꯕꯒꯨꯝꯅ ꯊꯣꯛꯂꯅꯤ꯫ ꯂꯥꯛꯑꯣꯁꯦ, ꯏꯃꯨꯡꯗ ꯑꯣꯏꯅ ꯆꯪꯂꯒ ꯉꯥꯏꯍꯥꯛ ꯂꯩꯔꯣ ꯂꯥꯛꯑꯣ꯫" ꯑꯁꯤ ꯍꯥꯏꯔꯒ ꯃꯃꯥꯒꯤ ꯃꯈꯨꯠ ꯄꯥꯏꯗꯨꯅ ꯆꯤꯡꯈꯠꯇꯨꯅ ꯏꯃꯨꯡꯗ ꯄꯨꯁꯤꯟꯈꯤ꯫ ꯊꯥꯔꯩꯃ ꯀꯔꯝꯅꯣ ꯍꯥꯏꯅ ꯋꯥꯈꯜ ꯇꯧꯅ ꯂꯩꯍꯧꯏ꯫ ꯃꯦꯝꯆꯥꯅ ꯃꯆꯥꯅꯨꯄꯤꯅ ꯁꯤꯔꯤꯕ ꯂꯤꯛ ꯑꯗꯨꯗ ꯃꯨꯟꯅ ꯌꯦꯡꯗꯨꯅ ꯍꯪꯉꯤ, "ꯍꯥꯏꯌꯨ, ꯂꯤꯛ ꯑꯗꯨ ꯀꯗꯥꯏꯗꯒꯤꯅꯣ?" ꯃꯁꯤꯗ ꯁꯛꯍꯦꯟꯕꯤꯅ ꯇꯞꯅ, "ꯁꯤ ꯋꯥꯁꯦ ꯀꯣꯟꯅ ꯍꯥꯏꯔꯒꯦ ꯏꯃꯥ, ꯃꯈꯥ ꯇꯥꯅ ꯄꯜꯂꯛꯂꯅꯨ꯫" "ꯀꯗꯥꯏꯗꯒꯤꯅꯣ ꯍꯥꯏꯕꯅꯤ?" "ꯀꯣꯟꯅ ꯍꯥꯏꯔꯒꯦ ꯍꯥꯏꯕ ꯏꯃꯥ꯫" "ꯍꯧꯖꯤꯛ ꯍꯥꯏꯔꯛꯎꯅꯦ, ꯑꯩꯗꯤ ꯅꯪꯒꯤ ꯂꯤꯛ ꯁꯥꯈꯤꯕꯁꯨ ꯂꯩꯇꯦ꯫" "ꯍꯣꯏꯅ ꯂꯩꯁꯥꯔꯤꯉꯩꯗ ꯈꯪꯅꯔꯝꯕ ꯅꯨꯄꯥ ꯑꯃꯅ ꯁꯥꯕꯤꯔꯒ ꯄꯤꯔꯛꯄꯅꯤ꯫" "ꯍꯥ?" ꯊꯣꯛꯆꯥꯎꯅ ꯆꯤꯡꯂꯦꯝꯕꯒꯤ ꯃꯇꯧ ꯑꯗꯨꯗ ꯌꯦꯡꯗꯨꯅ ꯍꯥꯏꯔꯤ, "ꯅꯪꯁꯤꯕꯨ ꯄꯥꯡꯗꯦ ꯀꯔꯝ ꯍꯥꯏꯅ ꯍꯥꯏꯗꯣꯏꯅꯣ? ꯑꯁ, ꯊꯥꯗꯣꯏ ꯇꯥꯔꯗꯤ ꯋꯥꯊꯣꯛ ꯂꯩꯅ꯫ ꯅꯪꯇꯅꯗꯤ ꯍꯥꯏ, ꯁꯤꯒꯤ ꯋꯥꯐꯝꯁꯦ ꯅꯪ ꯈꯛꯇꯅꯤ ꯈꯪꯂꯤꯕ꯫ ꯑꯗꯨꯕꯨ ꯍꯥꯏꯕ, ꯀꯔꯤ ꯇꯧꯕꯒꯤꯅꯣ ꯍꯥꯏꯕꯅꯤꯗ ꯅꯪꯅ ꯃꯌꯨꯝ ꯄꯥꯜꯂꯕꯤ ꯅꯨꯄꯤꯗꯨꯗ ꯁꯅꯥꯒꯤ ꯂꯤꯛꯀ ꯁꯥꯔꯒ ꯑꯃꯨꯛ ꯄꯤꯔꯨꯔꯤꯕꯗꯨꯕꯨ? ꯅꯪꯅ ꯂꯥꯟꯕ ꯆꯤꯡꯂꯣꯏꯗ꯭ꯔꯣ?" "ꯄꯥꯈꯪ ꯑꯣꯏꯔꯤꯉꯩ ꯃꯇꯝꯗ ꯑꯩꯅ ꯌꯥꯝ ꯄꯥꯝꯖꯈꯤꯕ ꯅꯨꯄꯤꯅꯤ ꯃꯍꯥꯛ꯫ ꯌꯨꯝ ꯄꯥꯜꯂꯕ ꯃꯇꯨꯡ ꯑꯁꯤꯗ ꯈꯪꯍꯧꯗꯅ ꯑꯃꯨꯛ ꯃꯍꯥꯛꯀ ꯊꯦꯡꯅꯕꯗ ꯃꯇꯝ ꯑꯃꯗ ꯑꯩꯒꯤ ꯊꯃꯣꯏꯗ ꯐꯥꯎꯈꯤꯕ ꯃꯥꯒꯤ ꯅꯨꯡꯁꯤꯕꯗꯣ ꯍꯦꯟꯅ ꯅꯤꯡꯁꯤꯡꯂꯛꯏ꯫ ꯃꯥꯒꯤ ꯃꯥꯏꯊꯣꯡ ꯎꯔꯨꯕꯗ ꯑꯩꯒꯤ ꯊꯃꯣꯏꯁꯤ ꯂꯩꯇꯥꯕ ꯉꯝꯗꯦ꯫ ꯍꯦꯟꯅ ꯆꯔꯥꯡꯅꯕ ꯍꯥꯏꯕꯗꯨ ꯑꯣꯏꯔꯛꯏ꯫ ꯑꯁ, ꯂꯣꯏꯔꯦꯗꯅ꯫ ꯅꯨꯡꯁꯤꯕ ꯍꯥꯏꯕꯁꯦ ꯅꯨꯡꯁꯤꯕꯅꯤ꯫ ꯊꯃꯣꯏꯅ ꯆꯨꯗꯨꯅ ꯍꯛꯇꯨꯅ ꯂꯩꯈ꯭ꯔꯕ ꯃꯃꯤ ꯍꯥꯏꯕꯁꯦ ꯀꯨꯝꯒꯤ ꯅꯣꯡꯖꯨ ꯂꯤꯁꯤꯡꯅꯁꯨ ꯆꯥꯝꯊꯣꯛꯄ ꯈꯛ ꯉꯝꯗꯕꯅꯤ꯫ ꯅꯪꯗꯤ ꯃꯑꯣꯡ ꯑꯃ ꯇꯧꯔꯦꯅ꯫ ꯑꯩꯗꯤ ꯍꯥꯏꯔꯤꯕꯁꯤꯅꯤꯀꯣ, ꯃꯈꯥ ꯇꯥꯅ ꯇꯧꯔꯨꯅꯨꯀꯣ꯫ ꯃꯥꯕꯨ ꯑꯩꯒꯤ ꯑꯃꯨꯛ ꯑꯣꯏꯅꯤꯡꯂꯨꯔꯦ꯫" "ꯍꯥ? ꯀꯔꯤ ꯍꯥꯏꯕ? ꯑꯁ, ꯏꯇꯥꯎ, ꯅꯪꯕꯨ ꯅꯠꯇꯦ ꯀꯔꯤꯅꯣ ꯍꯥꯏꯕ? ꯅꯪ ꯁꯤ ꯂꯨꯍꯣꯡꯂꯕ ꯃꯤꯅꯦ, ꯅꯨꯄꯤ ꯂꯩꯔꯕ ꯃꯤꯅꯦ ꯍꯥꯏꯕ꯫ ꯑꯩꯁꯨ ꯈꯪꯉꯤꯅ꯫ ꯈꯪꯂꯒ ꯀꯔꯤꯒꯤꯅꯣ ꯅꯪꯅ ꯍꯥꯏꯔꯤꯕ ꯋꯥꯗꯨꯕꯨ?" ꯑꯩ ꯃꯥꯕꯨ ꯂꯧꯔꯒꯦ ꯍꯥꯏꯅ ꯆꯞ ꯌꯨꯡꯅ ꯂꯦꯞꯂꯦ꯫ ꯊꯣꯛꯆꯥꯎ ꯋꯥ ꯃꯈꯥ ꯇꯥꯅ ꯉꯥꯡꯅꯤꯡꯗ꯭ꯔꯦ꯫ ꯆꯤꯡꯂꯦꯝꯕꯒꯤ ꯋꯥꯈꯜ ꯑꯗꯨ ꯑꯗꯨꯛ ꯌꯥꯝꯅ ꯆꯥꯎꯈꯠꯇꯕ ꯑꯃꯅꯤ ꯍꯥꯏꯅ ꯆꯞ ꯌꯨꯡꯅ ꯈꯟꯈ꯭ꯔꯦ꯫ ꯃꯍꯥꯛ ꯑꯁꯤꯁꯨ ꯅꯨꯄꯤ ꯂꯩꯔꯕ ꯅꯨꯄꯥ ꯑꯃꯅꯤ, ꯑꯗꯨꯒ ꯃꯥꯅ ꯑꯃꯨꯛ ꯄꯥꯝꯂꯨꯔꯤꯕ ꯅꯨꯄꯤ ꯑꯁꯤꯁꯨ ꯅꯨꯄꯥ ꯂꯩꯔꯕꯤ ꯅꯨꯄꯤ ꯑꯃꯅꯤ꯫ ꯃꯥꯅ ꯈꯜꯂꯤꯕ ꯋꯥꯈꯜ ꯑꯁꯤ ꯈꯨꯟꯅꯥꯏꯅ ꯇꯤꯟ ꯁꯤꯠꯅꯒꯗꯧꯕ ꯋꯥꯐꯝ ꯑꯃꯅꯤ꯫ ꯂꯥ ꯃꯆꯦꯠ ꯑꯃꯗ ꯂꯩ ꯃꯈꯜ ꯈꯔ ꯍꯥꯞꯇꯨꯅ ꯇꯣꯟꯗꯣꯝꯕ ꯃꯌꯨꯝꯗ ꯆꯪꯂꯛꯏ꯫ ꯂꯩꯔꯤꯕ ꯃꯇꯩꯃꯗꯨꯕꯨ ꯌꯦꯡꯗꯨꯅ, "ꯏꯇꯩꯃ, ꯂꯩ ꯐꯖꯕ ꯃꯌꯥꯝ ꯍꯦꯛꯂꯛꯏ꯫ ꯏꯇꯩꯃꯒꯤ ꯅꯥꯆꯣꯝ ꯑꯣꯏꯅꯕ ꯍꯥꯏꯗꯅ ꯁꯤ ꯂꯧꯁꯤꯜꯂꯨ꯫" ꯃꯁꯤꯗ ꯍꯥꯟꯅꯒ ꯃꯥꯟꯅꯗꯕ ꯃꯑꯣꯡ ꯑꯃꯗ ꯁꯛꯍꯦꯟꯕꯤꯅ ꯑꯁꯨꯝꯅ ꯈꯨꯝꯂꯛꯏ, "ꯌꯥꯔꯦ, ꯂꯩꯒ ꯄꯦꯜꯂꯦ, ꯑꯣꯛꯑꯦ, ꯈꯥꯔꯦ, ꯑꯩ ꯄꯥꯝꯖꯗ꯭ꯔꯦ꯫" "ꯑꯦ, ꯀꯩꯗꯧꯔꯒꯦ ꯍꯥꯏꯁꯤ ꯏꯇꯩꯃ? ꯑꯩꯅꯗꯤ ꯊꯑꯣꯏꯅ ꯏꯇꯩꯃꯅ ꯅꯥꯆꯣꯝ ꯁꯦꯝꯗꯨꯅ ꯁꯤꯟꯅꯕꯅꯤ ꯍꯥꯏꯗꯅ ꯃꯈꯜ ꯃꯈꯥꯒꯤ ꯐꯖꯕ ꯃꯈꯜ ꯀꯌꯥ ꯑꯃ ꯍꯦꯛꯂꯛꯂꯤ꯫ ꯏꯇꯩꯃ, ꯑꯝꯇ ꯌꯦꯡꯉꯨꯗ, ꯌꯥꯝꯅ ꯐꯖꯕꯅꯤ꯫" "ꯄꯥꯝꯗ꯭ꯔꯦ ꯍꯥꯏꯕꯅꯤ꯫ ꯀꯩꯅꯣꯅꯦ ꯆꯒꯠ ꯆꯒꯠ ꯉꯥꯡꯅꯕꯁꯤꯕꯣ? ꯀꯅꯥꯒꯤ ꯂꯩꯅꯣ? ꯄꯥꯝꯗꯦ꯫" ꯍꯥꯏꯗꯨꯅ ꯏꯃꯨꯡꯗ ꯐꯠ ꯆꯪꯈꯤ꯫ ꯃꯍꯧꯁꯥꯒ ꯃꯥꯟꯅꯗ꯭ꯔꯦ ꯍꯧꯖꯤꯛꯇꯤ ꯃꯍꯥꯛ꯫ ꯇꯁꯦꯡꯅ ꯌꯨꯝ ꯑꯁꯤꯗ ꯃꯍꯥꯛ ꯂꯩꯅꯤꯡꯗ꯭ꯔꯦ꯫ ꯌꯨꯝ ꯑꯁꯤꯗ ꯂꯩꯔꯤꯕ ꯃꯤ ꯑꯃꯠꯇ ꯃꯍꯥꯛꯅ ꯅꯨꯡꯁꯤꯕ ꯐꯥꯎꯗ꯭ꯔꯦ꯫ ꯁꯧ ꯁꯧ ꯂꯥꯎꯗꯨꯅ ꯃꯔꯩ꯫ ꯌꯨꯝꯒꯤ ꯊꯕꯛꯁꯨ ꯑꯃꯠꯇ ꯍꯦꯛ ꯇꯧꯗꯦ꯫ ꯃꯊꯪꯒꯤ ꯅꯨꯃꯤꯠꯅꯤ꯫ ꯃꯅꯦꯝꯗ ꯍꯥꯏꯐꯦꯠ ꯑꯁꯨꯝꯅ ꯍꯥꯏꯔꯝꯃꯤ, "ꯏꯃꯥ, ꯑꯩ ꯏꯄꯥꯝꯗꯅꯤ꯫ ꯏꯃꯥꯗꯣ ꯃꯁꯥ ꯉꯝꯗꯦ ꯍꯥꯏ꯫ ꯉꯁꯤ ꯑꯁꯤꯃꯗꯤ ꯑꯩ ꯏꯃꯥꯒꯤ ꯃꯅꯥꯛꯇ ꯂꯩꯔꯛꯀꯅꯤ꯫ ꯍꯌꯦꯡ ꯍꯜꯂꯛꯀꯅꯤ ꯑꯩ꯫" ꯍꯥꯏꯔꯝꯗꯨꯅ ꯐꯠ ꯍꯦꯛꯇ ꯆꯠꯈꯤ꯫ ꯊꯥꯔꯩꯃ ꯋꯥ ꯑꯃꯠꯇ ꯍꯥꯏꯒꯦ ꯍꯥꯏꯕ ꯐꯥꯎꯕ ꯍꯦꯛ ꯅꯪꯍꯧꯗꯦ꯫ ꯇꯁꯦꯡꯅ ꯃꯍꯥꯛꯁꯨ ꯃꯃꯧ ꯅꯨꯄꯤ ꯑꯁꯤꯗ ꯋꯥ ꯂꯥꯡꯒ ꯅꯤꯡꯊꯤꯅ ꯍꯥꯏꯅꯤꯡꯕ ꯑꯃꯠꯇ ꯅꯠꯇ꯭ꯔꯕꯅꯤ꯫ ꯁꯛꯍꯦꯟꯕꯤꯅ ꯃꯌꯨꯝ ꯍꯦꯛ ꯌꯧꯕꯒ ꯃꯃꯥꯗ ꯍꯥꯏ, "ꯑꯣ, ꯍꯥꯏꯈ꯭ꯔꯕꯅꯤ, ꯁꯣꯏꯗꯅ ꯂꯥꯛꯑꯅꯤ꯫" "ꯅꯠꯇꯦ, ꯏꯃꯥꯒꯤ ꯏꯕꯦꯝꯃ, ꯅꯪꯅ ꯇꯧꯗꯧꯔꯤꯕꯁꯤꯕꯨ ꯆꯨꯝꯕꯨ ꯆꯨꯝꯂꯤꯕ꯭ꯔꯣ? ꯏꯃꯥꯗꯤꯅꯦ, ꯋꯥꯈꯜꯒ ꯑꯃꯠꯇ ꯊꯣꯛꯇ꯭ꯔꯦ ꯇꯧꯔꯤꯁꯦ꯫" "ꯀꯩꯒꯤ ꯆꯨꯝꯗꯅꯤ ꯏꯃꯥ? ꯃꯁꯤꯅ ꯑꯐꯕ ꯈꯣꯡꯊꯥꯡ ꯑꯃ ꯑꯣꯏꯒꯅꯤ ꯍꯥꯏꯅ ꯑꯩ ꯈꯟꯕ ꯌꯥꯕ ꯋꯥꯈꯜ ꯈꯜꯂꯕꯅꯤ꯫ ꯀꯩ ꯀꯥꯟꯅꯅꯤ ꯌꯨꯝ ꯑꯗꯨꯗ ꯑꯩꯅ ꯋꯥꯅ ꯂꯩꯔꯒ ꯌꯨꯝꯗꯨꯗ ꯂꯩꯕꯗꯣ? ꯑꯩ ꯌꯥꯝ ꯁꯥꯎꯅꯤꯡꯉꯤ꯫" "ꯑꯗꯨꯕꯨ ꯍꯥꯏꯕ, ꯅꯪꯅ ꯍꯥꯏꯔꯤꯕ ꯋꯥ ꯑꯁꯤ ꯐꯖꯕ ꯑꯃ ꯅꯠꯇꯦ ꯍꯥꯏꯕꯅꯤ꯫ ꯃꯈꯣꯏꯅ ꯈꯪꯂꯛꯄ ꯃꯤꯀꯨꯞꯇ ꯀꯔꯤꯅꯣ ꯍꯥꯏꯕ ꯑꯣꯏꯗꯣꯏꯁꯦ?" "ꯀꯩꯁꯨ ꯇꯧꯔꯣꯏ ꯏꯃꯥ, ꯃꯈꯣꯏꯅ ꯃꯈꯣꯏꯒꯤ ꯊꯣꯛꯄꯅꯤ꯫ ꯑꯩ ꯋꯥꯈꯜ ꯃꯨꯟꯅ ꯈꯜꯂꯒꯅꯤ ꯂꯥꯛꯏꯁꯦ꯫ ꯅꯨꯄꯥꯗꯣ ꯍꯣꯔꯦꯟ ꯅꯨꯃꯤꯗꯥꯡ ꯋꯥꯏꯔꯝ ꯂꯥꯛꯀꯅꯤ꯫ ꯁꯤꯗ ꯆꯥꯛ ꯆꯥꯗꯣꯏꯅꯤ꯫ ꯑꯩꯁꯨ ꯑꯍꯤꯡ ꯂꯦꯛꯀꯅꯤ ꯅꯣꯏꯒꯤꯁꯤꯗ꯫" "ꯍꯩꯃꯥ, ꯌꯥꯗꯧꯔꯤꯕ꯭ꯔꯥ ꯑꯗꯨꯕꯣ?" "ꯌꯨꯝꯗ ꯍꯥꯏꯔꯝꯂꯕꯅꯦ ꯑꯩ꯫ ꯏꯃꯥ, ꯅꯪꯇꯅ ꯌꯥꯎꯁꯦ꯫ ꯅꯆꯥ ꯑꯩꯅꯦ ꯑꯥꯗ ꯂꯩꯕꯗꯣ ꯌꯥꯝ ꯋꯥꯔꯦ ꯍꯥꯏꯕ꯫ ꯂꯩꯔꯤꯕ ꯃꯤ ꯑꯃꯠꯇ ꯑꯩꯒ ꯃꯥꯏ ꯆꯥꯟꯅꯗꯦ꯫ ꯌꯦꯡꯉꯨ, ꯑꯩꯅ ꯑꯥꯗ ꯂꯩꯔꯤꯗꯣ ꯁꯅꯥ ꯃꯆꯦꯠ ꯑꯃꯠꯇ ꯁꯤꯕ ꯐꯪꯕ ꯅꯠꯇꯦ ꯍꯥꯏꯕ꯫ ꯃꯍꯥꯛꯅ ꯁꯥꯕꯤꯔꯒꯅꯤ ꯑꯩꯅ ꯍꯧꯖꯤꯛ ꯁꯅꯥꯒꯤ ꯂꯤꯛ ꯃꯆꯥ ꯑꯃ ꯁꯥꯖꯔꯤꯁꯦ꯫ ꯁꯤꯗꯕꯨ ꯃꯥ ꯐꯠꯇꯦ ꯍꯥꯏꯅ ꯑꯩꯅ ꯀꯃꯥꯏꯅ ꯍꯥꯏꯗꯣꯏꯅꯣ? ꯂꯩꯁꯥꯔꯤꯉꯩ ꯃꯇꯝ ꯑꯗꯨꯗ ꯃꯥꯅ ꯑꯩꯕꯨ ꯄꯥꯝꯃꯤ ꯅꯨꯡꯁꯤ ꯍꯥꯏꯅ ꯌꯥꯝꯅ ꯀꯟꯅ ꯍꯥꯏꯖꯈꯤꯕꯅꯤ꯫ ꯃꯇꯝ ꯑꯗꯨꯗ ꯑꯩꯅ ꯃꯥꯕꯨ ꯃꯤꯔꯥꯏꯕꯤꯈꯤꯕꯅꯦꯕ꯫ ꯍꯧꯖꯤꯛꯇꯗ ꯑꯩ ꯌꯥꯝꯅ ꯅꯤꯡꯉꯝꯂꯛꯇ꯭ꯔꯦ ꯍꯥꯏꯔꯤꯕꯁꯤ꯫ ꯃꯉꯣꯟꯗ ꯂꯩꯖꯔꯝꯂꯕꯗꯤ ꯑꯩꯒꯤ ꯄꯨꯟꯁꯤꯁꯦ ꯍꯧꯖꯤꯛ ꯀꯌꯥꯗ ꯅꯨꯡꯉꯥꯏꯅ ꯂꯩꯔꯝꯒꯅꯤ꯫ ꯃꯔꯦꯛ ꯃꯍꯥꯎ ꯊꯣꯛꯅ ꯆꯥꯅꯤꯡꯕꯗ ꯆꯥ, ꯁꯦꯠꯅꯤꯡꯕꯗ ꯁꯦꯠ ꯇꯧꯗꯨꯅ ꯏꯅꯤꯡ ꯇꯧꯅ ꯂꯩꯔꯝꯒꯅꯤ ꯈꯪꯂꯕ꯭ꯔꯥ ꯏꯃꯥ? ꯃꯦꯝꯆꯥꯁꯨ ꯃꯆꯥꯅꯨꯄꯤꯅ ꯑꯁꯨꯝꯅ ꯌꯥꯝꯅ ꯀꯟꯅ ꯍꯥꯏꯖꯤꯜꯂꯛꯄꯁꯤꯗ ꯃꯥꯒꯤ ꯊꯃꯣꯏꯁꯨ ꯑꯁꯨꯝ ꯑꯣꯜꯂꯛꯂꯦ꯫ ꯏꯆꯥꯅ ꯍꯥꯏꯔꯤꯕ ꯄꯨꯝꯅꯃꯛꯇꯣ ꯂꯣꯏꯅ ꯆꯨꯝꯃꯤ꯫ ꯏꯆꯥ ꯑꯥꯗ ꯂꯩꯕꯗ ꯌꯥꯝ ꯋꯥꯔꯦ꯫ ꯏꯆꯥꯅ ꯋꯥꯅ ꯂꯩꯕꯗꯣ ꯏꯃꯥꯁꯨ ꯌꯦꯡꯕ ꯉꯝꯗꯦꯅꯦ꯫ ꯐꯔꯦ, ꯅꯪꯅ ꯐꯅꯤ ꯍꯥꯏꯅ ꯈꯟꯕꯗꯣ ꯇꯧꯕ ꯇꯥꯔꯦꯗꯅ꯫ ꯏꯃꯥꯅꯁꯨ ꯌꯥꯔꯦ, ꯏꯆꯥꯒꯤ ꯑꯄꯥꯝꯕꯗꯣ ꯇꯧꯔꯁꯤ꯫ ꯃꯃꯥꯅꯁꯨ ꯑꯁꯨꯝꯅ ꯌꯥꯔꯛꯄꯁꯤꯗ ꯍꯔꯥꯎꯔꯗꯨꯅ, ꯑꯗꯨꯅꯦꯕ ꯏꯃꯥ, ꯃꯍꯥꯛꯇꯣ ꯍꯧꯖꯤꯛꯁꯨ ꯑꯩꯕꯨ ꯊꯃꯣꯏ ꯁꯦꯡꯅ ꯅꯨꯡꯁꯤꯔꯤ꯫ ꯃꯆꯤꯟꯃꯛꯇꯨꯅ ꯑꯩꯕꯨ ꯂꯧꯕ ꯉꯝꯈꯤꯅꯦꯅ ꯍꯥꯏꯔꯤꯕꯅꯤ꯫ ꯑꯩꯅ ꯋꯥꯈꯜ ꯑꯃꯨꯛꯇ ꯃꯨꯟꯅ ꯈꯜꯂꯛꯈꯤꯒꯦ ꯍꯥꯏꯅ ꯍꯥꯏꯗꯨꯅ ꯂꯩꯔꯤꯕ꯫ ꯅꯆꯥ ꯑꯩꯒꯤ ꯂꯦꯝꯍꯧꯔꯤꯕ ꯄꯨꯟꯁꯤ ꯑꯁꯤꯃꯗꯤ ꯃꯍꯥꯛꯀ ꯄꯨꯟꯅ ꯂꯦꯜꯂꯒꯦ ꯍꯥꯏꯅ ꯈꯜꯂꯤ꯫ ꯃꯥꯅ ꯑꯩꯕꯨ ꯀꯌꯥꯃꯨꯛ ꯌꯥꯝꯅ ꯅꯨꯡꯁꯤꯒꯦ ꯍꯥꯏꯕꯒꯤ ꯆꯥꯡꯕꯨ ꯍꯧꯖꯤꯛ ꯐꯥꯎ ꯃꯍꯥꯛ ꯅꯨꯄꯤ ꯊꯤꯗꯅ ꯂꯩꯔꯤꯕꯅꯤ ꯏꯃꯥ꯫ ꯍꯣꯏ, ꯍꯣꯏ, ꯅꯪꯅ ꯐꯅꯤ ꯍꯥꯏꯕꯗꯣ ꯇꯧꯔꯁꯤ꯫ ꯐꯔꯦ ꯏꯃꯥ, ꯀꯩꯊꯦꯜꯗ ꯑꯝꯇ ꯐꯠ ꯆꯠꯂꯒ ꯉꯥ ꯑꯝꯇ ꯂꯩꯔꯨꯆꯣ ꯆꯠꯂꯣ꯫ ꯍꯥꯎꯅ ꯊꯣꯡꯂꯒ ꯃꯥꯕꯨ ꯄꯤꯖꯒꯦ꯫ ꯑꯩꯕꯨ ꯍꯧꯖꯤꯛꯄꯨ ꯀꯩꯊꯦꯜꯗ ꯑꯃꯨꯛ ꯆꯠꯇꯧꯔꯤꯕ꯭ꯔꯣ ꯍꯥꯏꯔꯤꯕꯁꯤꯕꯣ? ꯀꯌꯥꯝ ꯀꯨꯏꯅꯤ ꯍꯥꯏꯒꯦ ꯏꯃꯥ? ꯐꯠ ꯆꯠꯂꯒ ꯂꯣꯏꯔꯦ꯫ ꯁꯦ, ꯁꯦꯜꯁꯤꯗ ꯂꯩꯔꯦ꯫ ꯑꯗꯨꯒ ꯏꯃꯥ, ꯆꯝꯐꯨꯠ ꯐꯨꯠꯅꯕ ꯀꯩꯅꯣꯝꯃꯒ ꯌꯥꯎꯔꯛꯑꯣ꯫ ꯑꯩ ꯅꯨꯡꯉꯥꯏꯕ ꯍꯥꯏꯕꯁꯦ ꯏꯃꯥ ꯅꯪꯁꯨ ꯌꯥꯎꯅ ꯑꯗꯨꯝ ꯅꯨꯡꯉꯥꯏꯔꯗꯧꯅꯤ ꯈꯪꯉꯨ꯫ ꯃꯦꯝꯆꯥꯁꯨ ꯍꯣꯏ ꯍꯣꯏ ꯍꯥꯏꯗꯨꯅ ꯃꯆꯥꯅꯨꯄꯤꯅ ꯍꯥꯏꯕ ꯋꯥꯒꯤ ꯃꯇꯨꯡ ꯏꯟꯅ ꯀꯩꯊꯦꯜꯗ ꯑꯣꯏꯅ ꯆꯨꯝꯗ꯭ꯔꯤꯡ ꯆꯠꯈ꯭ꯔꯦ꯫ ꯁꯛꯍꯦꯟꯕꯤ ꯍꯟꯗꯛꯀꯤ ꯃꯇꯥꯡ ꯑꯁꯤꯗ ꯃꯍꯥꯛꯅ ꯇꯧꯒꯦ ꯍꯥꯏꯅ ꯈꯟꯗꯨꯅ ꯇꯧꯔꯛꯂꯤꯕ ꯃꯈꯣꯡ ꯊꯥꯡꯂꯛꯂꯤꯕꯁꯤ ꯑꯆꯨꯝꯕ ꯑꯃ ꯑꯣꯏꯔꯤꯕ꯭ꯔꯥ ꯍꯥꯏꯕꯁꯤꯃꯗꯤ ꯃꯥꯒꯤ ꯃꯀꯣꯛ ꯑꯗꯨꯅ ꯏꯈꯟ ꯈꯟꯊꯍꯧꯗ꯭ꯔꯦ꯫ ꯃꯥꯅ ꯇꯧꯕ ꯊꯕꯛꯇ ꯌꯦꯡꯁꯤꯜꯂꯤ, ꯃꯥꯕꯨ ꯌꯨꯝ ꯑꯗꯨꯗ ꯅꯨꯡꯉꯥꯏꯅ ꯊꯝꯕꯤꯔꯦ ꯍꯥꯏꯕꯒꯤ ꯅꯃꯥꯗ ꯑꯁꯤꯒꯨꯝꯕ ꯅꯠꯇꯕ ꯂꯤꯆꯠ ꯑꯁꯤꯕꯨ ꯃꯍꯥꯛꯅ ꯆꯠꯅꯕ ꯍꯣꯠꯅꯔꯤ꯫ ꯃꯍꯥꯛꯇꯅ ꯑꯅꯤꯡꯕ ꯑꯗꯨꯅ ꯑꯆꯨꯝꯕ ꯑꯣꯏꯒꯅꯤ ꯍꯥꯏꯅ ꯃꯍꯥꯛꯅ ꯈꯜꯂꯤ꯫ ꯅꯨꯄꯤꯒꯤ ꯃꯄꯣꯛ ꯍꯥꯏꯕꯁꯤ ꯀꯌꯥꯃꯨꯛ ꯌꯥꯝꯅ ꯂꯨꯕꯒꯦ ꯍꯥꯏꯕꯁꯤ ꯃꯍꯥꯛꯅ ꯈꯪꯗ꯭ꯔꯤ꯫ ꯈꯣꯡꯊꯥꯡ ꯑꯃ ꯁꯣꯏꯕꯗ ꯅꯨꯄꯤꯒꯤ ꯄꯨꯟꯁꯤꯗꯤ ꯆꯩꯅꯥ ꯂꯤꯁꯤꯡ ꯂꯤꯁꯤꯡ ꯐꯪꯏ ꯍꯥꯏꯕꯁꯤ ꯃꯁꯥꯗ ꯍꯛꯊꯦꯡꯅꯗ꯭ꯔꯤꯕꯅꯤꯅ ꯃꯍꯥꯛ ꯈꯪꯗ꯭ꯔꯤ꯫ ꯆꯤꯡꯂꯦꯝꯕꯅ ꯃꯉꯣꯟꯗ ꯄꯥꯈꯪꯅꯤ ꯍꯥꯏꯗꯨꯅ ꯃꯤꯅꯝꯂꯤꯕ ꯑꯁꯤꯃꯁꯨ ꯃꯍꯥꯛ ꯈꯪꯗ꯭ꯔꯤ꯫ ꯍꯥꯏꯅꯈꯤꯕ ꯊꯥꯅꯈꯤꯕ ꯑꯗꯨꯒꯤ ꯃꯇꯨꯡ ꯏꯟꯅ ꯇꯧꯒꯗꯕ ꯊꯕꯛ ꯏꯪꯈꯥꯡ ꯀꯌꯥ ꯑꯃ ꯂꯣꯏꯁꯤꯜꯂꯤ꯫ ꯃꯥꯒꯤ ꯃꯥꯏꯊꯣꯡ ꯑꯗꯨꯁꯨ ꯐꯖꯅ ꯀꯦꯔꯒ ꯅꯥꯞꯄꯗ ꯁꯝꯖꯤꯔꯩ ꯅꯥꯆꯣꯝ ꯑꯃꯁꯨ ꯊꯦꯠꯆꯤꯟꯈ꯭ꯔꯦ꯫ ꯉꯧꯔꯣꯛ ꯉꯧꯕ ꯃꯥꯏꯊꯣꯡ ꯑꯗꯨꯗ ꯑꯉꯧꯕ ꯀꯕꯣꯛꯂꯩ ꯑꯗꯨꯒꯗꯤ ꯀꯌꯥꯗ ꯆꯥꯟꯅꯈ꯭ꯔꯦ꯫ ꯄꯥꯈꯪ ꯃꯆꯥꯁꯤꯡ ꯑꯁꯤꯅ ꯑꯃꯨꯛꯇꯣꯏꯕ ꯏꯇꯩꯃꯒꯤ ꯅꯥꯆꯣꯝꯁꯤꯗꯤ ꯍꯥꯏꯅ ꯍꯥꯏꯅꯕꯗꯨ ꯈꯛ ꯃꯥꯡꯕ ꯃꯨꯠꯄ ꯂꯩꯔꯣꯏ꯫ ꯆꯥꯛꯈꯨꯝ ꯆꯪꯗꯨꯅ ꯆꯥꯛ ꯏꯟꯁꯥꯡ ꯑꯗꯨꯃꯁꯨ ꯊꯣꯡꯉꯤ ꯀꯟꯅ꯫ ꯊꯣꯡꯅ ꯊꯣꯡꯅ ꯆꯤꯡꯂꯦꯝꯕꯕꯨ ꯂꯥꯛꯄ꯭ꯔꯥ ꯍꯥꯏꯅ ꯉꯥꯏ꯫ ꯃꯃꯥꯗ ꯌꯦꯡꯗꯨꯅ ꯑꯃꯨꯛ ꯍꯥꯏ, "ꯁꯤꯗ ꯁꯨꯝ ꯂꯩꯔꯕꯗꯤ ꯌꯥꯔꯔꯣꯏ ꯏꯃꯥ꯫ ꯃꯄꯥꯜꯗ ꯊꯣꯛꯑꯣ ꯍꯥꯏꯕꯅꯤ꯫ ꯃꯥꯅ ꯂꯥꯛꯄ ꯌꯦꯡꯉꯣ ꯍꯥꯏꯕ꯫ ꯏꯀꯥꯏ ꯍꯥꯏꯗꯅ ꯊꯣꯡꯒꯥꯜꯗ ꯑꯃꯨꯛ ꯂꯦꯞꯇꯅ ꯂꯩꯔꯝꯗꯧꯔꯤꯕꯅꯤ꯫ ꯈꯪꯖꯗ꯭ꯔꯦꯗ ꯇꯧꯔꯤꯁꯦ꯫ ꯍꯣꯏ, ꯍꯣꯏ," ꯍꯥꯏꯗꯨꯅ ꯃꯄꯥꯜꯗ ꯊꯣꯛꯈꯤ꯫ ꯃꯄꯥꯜꯗ ꯊꯣꯛꯇꯨꯅ ꯊꯣꯡꯒꯥꯜꯂꯣꯝꯗ ꯌꯦꯡꯂꯨꯕꯗ ꯊꯣꯡꯒꯥꯜ ꯃꯌꯥ ꯑꯣꯏꯔꯞꯅ ꯅꯨꯄꯥ ꯑꯃ ꯂꯦꯞꯇꯨꯅ ꯂꯩꯔꯤꯕꯗꯨ ꯎꯔꯦ꯫ ꯅꯨꯄꯥꯗꯨꯁꯨ ꯁꯣꯏꯗꯅ ꯑꯣꯏꯔꯝꯂꯅꯤ ꯈꯟꯗꯨꯅ ꯃꯍꯥꯛꯅ ꯊꯣꯛꯇꯨꯅ ꯍꯦꯛ ꯀꯧꯁꯤꯜꯂꯛꯏ, "ꯏꯕꯨꯡꯉꯣ, ꯐꯝꯃꯨ, ꯐꯝꯃꯨ ꯃꯣꯔꯥꯁꯤꯗ꯫" "ꯌꯥꯅꯤ ꯏꯃꯥ," ꯍꯥꯏꯔꯒ ꯐꯝꯊꯩ꯫ "ꯏꯆꯥꯕꯨ ꯄꯥꯈꯪ ꯑꯣꯏꯔꯤ ꯍꯥꯏꯕ?" "ꯑꯣꯏꯖꯔꯤ ꯏꯃꯥ꯫" "ꯐꯩ, ꯀꯩꯁꯨ ꯀꯥꯏꯗꯦ꯫ ꯍꯧꯖꯤꯛꯅ ꯀꯔꯤ ꯀꯔꯤꯒꯤ ꯍꯣꯠꯅꯔꯤꯕ?" "ꯁꯨꯝ ꯑꯐꯪ ꯑꯐꯪꯕ ꯊꯕꯛ ꯁꯨꯖꯔꯤ ꯏꯃꯥ꯫" "ꯐꯩ, ꯏꯃꯥꯅꯦ ꯁꯛꯍꯦꯟꯕꯤꯕꯨ ꯀꯧꯊꯣꯔꯛꯀꯦ," ꯍꯥꯏꯗꯨꯅ ꯏꯃꯨꯡꯗ ꯆꯪꯏ꯫ ꯃꯆꯥꯅꯨꯄꯤꯗ ꯄꯥꯎ ꯇꯝꯂꯨꯔꯦ, ꯆꯥꯛꯈꯨꯝꯗ ꯃꯥ ꯑꯣꯏꯅ ꯆꯪꯍꯧꯔꯦ꯫ ꯁꯛꯍꯦꯟꯕꯤ ꯅꯣꯛꯐꯦꯠ ꯇꯧꯅ ꯊꯣꯡꯖꯤꯜ ꯑꯗꯨꯗꯒꯤ ꯀꯥꯟꯊꯣꯔꯛꯏ, ꯑꯗꯨꯒ ꯏꯇꯞ ꯇꯞꯅ, "ꯂꯥꯛꯄꯤꯕꯒꯤ ꯊꯥꯒꯠꯆꯔꯤ꯫ ꯂꯥꯛꯄꯤꯗ꯭ꯔꯕꯗꯤ ꯍꯥꯏꯗꯨꯅ ꯊꯋꯥꯏ ꯑꯁꯦ ꯋꯥꯖꯔꯨꯔꯕꯅꯤ꯫" "ꯅꯪꯅ ꯑꯗꯨꯛ ꯐꯖꯅ ꯍꯥꯏꯔꯛꯂꯒ ꯑꯩꯅ ꯀꯃꯥꯏꯅ ꯂꯥꯛꯑꯣꯏꯗꯣꯏꯅꯣ? ꯑꯩꯅꯕꯨ ꯍꯦꯟꯅ ꯅꯅꯥꯛꯇ ꯁꯨꯝ ꯂꯥꯛꯅꯤꯡꯂꯦ꯫" "ꯍꯩꯃꯥ, ꯑꯁꯦꯡꯕꯒꯤꯔꯣ?" "ꯅꯠꯇ꯭ꯔꯕꯗꯤ ꯀꯩꯅꯣ? ꯍꯦꯟꯅ ꯊꯃꯣꯏꯗ ꯋꯥꯈꯜ ꯑꯃꯁꯨ ꯈꯜꯂꯛꯂꯤꯕꯅꯤ꯫" "ꯑꯦ, ꯀꯔꯤ ꯋꯥꯈꯜ ꯈꯜꯂꯛꯏꯅꯣ ꯍꯥꯏꯁꯦ?" "ꯍꯥꯏꯗꯣꯛꯄꯗꯤ ꯏꯀꯥꯏꯕ ꯋꯥꯅꯤꯗ꯫" "ꯀꯩꯅꯣ, ꯅꯨꯄꯥꯅꯕꯨ ꯑꯗꯨꯛ ꯌꯥꯝꯅ ꯏꯀꯥꯏ ꯊꯤꯒꯟꯕ꯭ꯔꯥ ꯍꯥꯏꯁꯤꯕꯣ?" "ꯑꯃꯨꯛ ꯍꯥꯏꯔꯨꯔꯒ ꯅꯪꯅ ꯂꯥꯟꯅ ꯈꯟꯈꯤꯒꯗ꯭ꯔꯥ ꯍꯥꯏꯗꯅ ꯈꯟ꯫" "ꯑꯩꯕꯨ ꯑꯇꯣꯞꯄ ꯃꯤꯑꯣꯏꯔꯅꯦ? ꯀꯔꯤꯒꯤ ꯑꯩꯅ ꯅꯪꯉꯣꯟꯗ ꯂꯥꯟꯅ ꯈꯟꯗꯣꯏꯅꯣ? ꯀꯔꯤꯁꯨ ꯈꯜꯂꯣꯏꯗ꯫" "ꯑꯗꯨꯗꯤ ꯍꯦꯛꯇ ꯍꯥꯏꯔꯒꯦ꯫" "ꯍꯥꯏꯌꯨꯅ, ꯑꯌꯥꯕ ꯄꯤꯔꯤꯕꯁꯤꯗꯤ꯫" ꯆꯤꯡꯂꯦꯝꯕꯁꯨ ꯍꯦꯛꯇ ꯍꯥꯏꯅꯤꯡꯂꯤꯕ ꯋꯥꯐꯝ ꯑꯗꯨ ꯍꯥꯏ꯫ "ꯑꯩ ꯅꯪꯕꯨ ꯊꯃꯣꯏ ꯁꯦꯡꯅ ꯅꯨꯡꯁꯤ꯫" ꯏꯀꯥꯏꯔꯞ ꯇꯧꯅ, ꯍꯩꯃꯥ! ꯑꯁꯦꯡꯕꯅꯤ, ꯍꯧꯖꯤꯛꯁꯨ ꯑꯩ ꯅꯪꯕꯨ ꯊꯃꯣꯏ ꯁꯦꯡꯅ ꯅꯨꯡꯁꯤꯔꯤꯕꯅꯤ꯫" ꯑꯉꯥꯎꯕ ꯃꯥꯂꯪ ꯃꯍꯥꯛꯁꯨ ꯃꯥꯏꯀꯩ ꯀꯗꯣꯝꯗꯒꯤꯅꯣ ꯈꯪꯍꯧꯗꯅ ꯃꯐꯝ ꯑꯗꯨꯗ ꯈꯪꯁꯤꯠ ꯍꯦꯛ ꯁꯤꯠꯂꯛꯏ꯫ ꯑꯁꯨꯝꯅ ꯃꯈꯣꯏ ꯑꯅꯤ ꯋꯥꯔꯤ ꯀꯌꯥ ꯑꯃ ꯁꯥꯕ ꯌꯥꯕ ꯁꯥꯟꯅꯔꯤ꯫ ꯆꯥꯛ ꯑꯗꯨꯃꯁꯨ ꯄꯨꯟꯅ ꯍꯥꯎꯅ ꯆꯥꯃꯤꯟꯅꯔꯤ꯫ ꯃꯗꯨ ꯄꯨꯝꯕ ꯂꯣꯏꯔꯕ ꯃꯇꯝ ꯑꯗꯨꯗꯗꯤ ꯅꯨꯃꯤꯠꯅ ꯄꯨꯡ ꯇꯥ ꯍꯦꯛ ꯇꯥꯈ꯭ꯔꯦ꯫ ꯁꯛꯍꯦꯟꯕꯤꯅ ꯀꯣꯡꯀ꯭ꯋꯥ ꯃꯇꯞ ꯑꯃ ꯍꯥꯎꯅ ꯁꯦꯝꯗꯨꯅ ꯄꯤꯖꯔꯒ ꯆꯤꯡꯂꯦꯝꯕꯕꯨ ꯆꯠꯍꯟꯈ꯭ꯔꯦ꯫ ꯆꯤꯡꯂꯦꯝꯕꯁꯨ ꯆꯠꯅꯤꯡꯗ ꯆꯠꯅꯤꯡꯗꯅ ꯆꯠꯈ꯭ꯔꯦ꯫ ꯆꯥꯛꯈꯨꯝ ꯑꯗꯨꯗ ꯆꯥꯏꯔꯤꯕꯁꯤꯡ ꯑꯗꯨ ꯂꯣꯏꯁꯤꯟꯗꯨꯅ ꯃꯃꯥ ꯃꯆꯥ ꯃꯈꯣꯏ ꯑꯅꯤ ꯋꯥꯔꯤ ꯑꯃꯨꯛ ꯁꯥꯟꯅꯔꯤ꯫ "ꯏꯃꯥ, ꯃꯥꯒꯤ ꯃꯇꯧꯗꯣ ꯀꯝꯗꯧꯒꯦ? ꯃꯤ ꯐꯔꯝꯗꯧ ꯑꯗꯨꯝ ꯃꯥꯟꯗ꯭ꯔꯣ?" "ꯃꯥꯜꯂꯤ꯫ ꯋꯥ ꯉꯥꯡꯕꯗ ꯑꯗꯨꯝ ꯈꯪꯏ꯫ ꯃꯤ ꯁꯣꯏꯗꯅ ꯐꯔꯝꯒꯅꯤ꯫" "ꯍꯣ, ꯑꯗꯨꯅꯤ꯫ ꯌꯥꯝꯅ ꯐꯕꯅꯤ꯫ ꯑꯩꯕꯨꯁꯨ ꯃꯥꯅ ꯌꯥꯝ ꯅꯨꯡꯁꯤꯕꯅꯤ꯫ ꯍꯧꯖꯤꯛꯁꯨ ꯃꯍꯥꯛꯅ ꯑꯩꯒꯤ ꯑꯆꯤꯟꯕꯗ ꯁꯤꯖꯤꯟꯅꯧ ꯍꯥꯏꯗꯅ ꯁꯦꯜ ꯃꯄꯨꯜ ꯑꯃꯁꯨ ꯄꯤꯔꯝꯂꯤꯕꯁꯤꯅꯤ꯫" "ꯕꯦꯝꯃ, ꯏꯃꯥꯅ ꯐꯅꯦꯛ ꯑꯃꯇꯪ ꯂꯩꯒꯦ ꯍꯥꯏꯅ ꯈꯜꯂꯛꯂꯤꯕꯁꯦ ꯌꯥꯝꯅ ꯀꯨꯏꯔꯕꯅꯤ꯫ ꯍꯟꯗꯛꯇꯤ ꯑꯃꯨꯛꯇ ꯏꯃꯥ ꯂꯩꯍꯧꯒꯦꯀꯣ꯫" "ꯂꯩꯌꯨ ꯀꯩꯅꯣ ꯏꯃꯥ, ꯐꯤ ꯑꯃꯁꯨ ꯂꯩꯍꯧꯔꯣ꯫" "ꯍꯣꯏ, ꯍꯣꯏ, ꯍꯌꯦꯡꯃꯛ ꯍꯦꯛꯇ ꯀꯩꯊꯦꯜ ꯆꯠꯇꯨꯅ ꯂꯩꯔꯨꯔꯒꯦ꯫" ꯃꯦꯝꯆꯥꯁꯨ ꯍꯧꯖꯤꯛꯇꯤ ꯍꯔꯥꯎꯖꯔꯦ, ꯃꯆꯥꯅꯨꯄꯤꯅ ꯍꯥꯏꯕ ꯋꯥ ꯈꯨꯗꯤꯡꯗ ꯌꯥꯔꯒꯦ ꯍꯥꯏꯅ ꯈꯟꯈ꯭ꯔꯦ꯫ ꯁꯣꯝꯗꯅ ꯊꯥꯗꯣꯏꯅ ꯃꯄꯨꯔꯣꯏꯕ ꯆꯤꯡꯂꯦꯝꯕꯗ ꯍꯥꯏꯔꯤ, "ꯀꯩꯒꯤꯅꯣ ꯆꯥꯛ ꯆꯥꯕꯤꯔꯔꯣꯏ ꯍꯥꯏꯔꯤꯕꯁꯤꯕꯣ? ꯈꯔꯗꯤ ꯆꯥꯁꯤ꯫ ꯆꯥꯛ ꯆꯥꯗꯅ ꯑꯍꯤꯡ ꯇꯨꯝꯕ ꯅꯨꯡꯉꯥꯏꯔꯣꯏ꯫" "ꯑꯩ ꯆꯥꯅꯤꯡꯗ꯭ꯔꯦ꯫" "ꯈꯤꯇꯪ ꯑꯣꯏꯔꯁꯨ ꯆꯥꯁꯤ꯫" "ꯆꯥꯅꯤꯡꯗ꯭ꯔꯦ ꯍꯥꯏꯕꯅꯤ, ꯑꯩ ꯍꯤꯞꯂꯒꯦ꯫" "ꯊꯦꯡꯅꯁꯨ ꯍꯟꯖꯤꯜꯂꯛꯏ, ꯆꯥꯛꯁꯨ ꯆꯥꯔꯣꯏ ꯍꯥꯏꯅ ꯍꯥꯏ꯫ ꯀꯗꯥꯏ ꯆꯠꯄꯤꯔꯨꯒꯦ?" ꯋꯥꯁꯤꯗ ꯆꯤꯡꯂꯦꯝꯕꯅ ꯈꯔ ꯁꯥꯎꯒꯠꯇꯨꯅ, "ꯑꯩ ꯀꯔꯤꯒꯤꯅꯣ ꯅꯪꯅ ꯃꯗꯨ ꯄꯥꯅꯔꯤꯗꯤ? ꯑꯩꯅ ꯆꯠꯅꯤꯡꯕ ꯆꯠꯀꯅꯤ꯫ ꯃꯁꯤꯗ ꯅꯪꯅ ꯄꯥꯅꯕꯒꯤ ꯃꯊꯧ ꯀꯔꯤ ꯇꯥꯒꯦ?" ꯃꯄꯨꯔꯣꯏꯕꯒꯤ ꯃꯇꯧ ꯑꯁꯤꯗ, "ꯀꯔꯤꯅꯣ ꯍꯥꯏꯕꯤꯔꯤꯕꯗꯨꯕꯣ?" "ꯇꯨꯃꯤꯟꯅ ꯂꯩꯌꯨ ꯅꯪ꯫" ꯊꯥꯗꯣꯏ ꯃꯄꯨꯔꯣꯏꯕꯒꯤ ꯉꯁꯤꯒꯤ ꯋꯥꯍꯩ, ꯅꯍꯥꯟ ꯃꯈꯩꯒ ꯃꯥꯟꯅꯗꯕ ꯃꯑꯣꯡ ꯃꯇꯧꯁꯤꯡ ꯑꯁꯤꯗ ꯃꯊꯟꯇ ꯑꯉꯛꯄ ꯑꯃꯗꯤ ꯐꯥꯎꯖꯩ꯫ ꯃꯍꯥꯛ ꯑꯗꯨꯃꯛ ꯇꯨꯃꯤꯟꯅ ꯂꯩꯔꯦ꯫ ꯃꯍꯥꯛꯁꯨ ꯆꯥꯛ ꯆꯥꯗꯅ ꯑꯗꯨꯃꯛ ꯑꯍꯤꯡ ꯑꯗꯨ ꯂꯦꯟꯈ꯭ꯔꯦ꯫ ꯑꯁꯨꯝꯅ ꯅꯣꯡꯃ ꯅꯣꯡꯃꯒꯤ ꯃꯄꯨꯔꯣꯏꯕꯒꯤ ꯁꯥꯖꯠꯇ ꯑꯍꯣꯡꯕ ꯀꯌꯥ ꯑꯃ ꯂꯥꯛꯂꯤ꯫ ꯍꯣꯡꯂꯛꯂꯤꯕꯁꯤꯡ ꯑꯁꯤ ꯃꯍꯥꯛꯅꯁꯨ ꯈꯔ ꯃꯈꯩꯗꯤ ꯈꯪꯕ ꯉꯝꯂꯦ꯫ ꯃꯍꯧꯁꯥꯒꯨꯝ ꯁꯛꯍꯦꯟꯕꯤ ꯅꯥꯞꯄꯗ ꯐꯖꯈ꯭ꯔꯕ ꯅꯥꯆꯣꯝ ꯑꯃ ꯊꯦꯠꯇꯨꯅ ꯃꯤꯡꯁꯦꯜ ꯌꯦꯡꯗꯨꯅ ꯃꯄꯥꯜꯗ ꯊꯣꯛꯂꯛꯏ꯫ ꯇꯣꯟꯗꯣꯝꯕꯅ ꯃꯇꯩꯃꯒꯤ ꯃꯇꯧ ꯑꯗꯨ ꯍꯦꯛ ꯎꯔꯗꯨꯅ ꯍꯪꯉꯤ꯫ "ꯌꯥꯝꯅ ꯅꯥꯜꯂꯤꯗ ꯏꯇꯩꯃ꯫ ꯅꯥꯆꯣꯝꯅ ꯅꯥꯆꯣꯝ ꯐꯖꯔꯤꯕ, ꯀꯗꯥꯏ ꯆꯠꯇꯣꯏꯅꯣ?" "ꯊꯕꯛ ꯑꯃꯗ ꯆꯠꯀꯦ ꯍꯥꯏꯅ ꯇꯧꯕꯅꯤ꯫ ꯏꯃꯥꯁꯨ ꯂꯩꯇꯦ꯫ ꯍꯣꯔꯦꯟ ꯅꯪꯅ ꯈꯔ ꯏꯃꯥꯗ ꯍꯥꯏꯌꯨ꯫ ꯍꯥꯏꯔꯝ ꯂꯥꯛꯑꯝꯗꯦ ꯀꯥꯏꯅꯒ ꯑꯃꯨꯛ ꯍꯥꯏꯔꯛꯀꯅꯤ꯫" "ꯍꯣꯏ, ꯍꯥꯏꯒꯦ꯫" ꯅꯣꯛꯐꯦꯠ ꯇꯧꯏ ꯁꯛꯍꯦꯟꯕꯤ꯫ ꯋꯥꯈꯜ ꯌꯥꯝꯅ ꯅꯨꯡꯉꯥꯏꯕꯒꯤ ꯃꯑꯣꯡ ꯃꯥꯜꯂꯤ ꯃꯥꯒꯤ ꯃꯇꯧ ꯑꯗꯨ꯫ ꯆꯨꯝꯗ꯭ꯔꯤꯡ ꯅꯨꯡꯉꯥꯏꯅ ꯊꯣꯡꯒꯥꯜ ꯑꯗꯣꯝꯗ ꯊꯣꯛꯈꯤ꯫ ꯇꯣꯟꯗꯣꯟꯕꯁꯨ ꯃꯥꯒꯤ ꯊꯕꯛ ꯆꯠꯅꯕ ꯍꯥꯏꯗꯨꯅ ꯀꯟꯅ ꯂꯣꯏꯁꯤꯜꯂꯤ꯫ ꯉꯥꯏꯍꯥꯛ ꯂꯩꯕꯒꯅꯤ ꯇꯣꯟꯗꯣꯟꯕ ꯊꯝꯕꯧꯒ ꯂꯣꯏꯅꯅ ꯊꯕꯛ ꯑꯗꯨ ꯆꯠꯂꯤ꯫ ꯊꯝꯕꯧꯒꯤ ꯊꯕꯛ ꯑꯃ ꯆꯠꯃꯤꯟꯅꯕꯅꯤ꯫ ꯋꯥꯔꯤ ꯁꯥꯗꯨꯅ ꯂꯝꯕꯤꯗ ꯑꯁꯨꯝ ꯍꯜꯂꯛꯄꯗ ꯏꯈꯪ ꯍꯦꯛ ꯈꯪꯍꯧꯗꯅ ꯃꯇꯩꯃ ꯁꯛꯍꯦꯟꯕꯤꯅ ꯂꯝꯕꯤ ꯅꯥꯀꯜꯗ ꯍꯧꯔꯤꯕ ꯎ ꯄꯥꯝꯕꯤ ꯑꯗꯨꯒꯤ ꯃꯈꯥꯗ ꯐꯝꯗꯨꯅ ꯋꯥꯔꯤ ꯁꯥꯟꯅꯗꯨꯅ ꯂꯩꯔꯤꯕꯗꯨ ꯍꯦꯛ ꯎꯔꯨꯏ꯫ ꯃꯗꯨ ꯎꯕꯗ ꯃꯍꯥꯛ ꯊꯥꯡꯂꯝ ꯃꯈꯣꯡꯗꯨ ꯆꯞ ꯂꯦꯞꯄꯤ꯫ ꯊꯝꯕꯧꯅ, "ꯀꯩꯗꯧꯔꯒꯦ ꯏꯇꯥꯎ? ꯀꯩꯗꯧꯔꯒꯦ?" "ꯀꯩꯁꯨ ꯇꯧꯗꯦ꯫" ꯉꯁꯥꯏ ꯃꯇꯩꯃꯅ ꯃꯉꯣꯟꯗ ꯊꯕꯛ ꯑꯃ ꯆꯠꯂꯤꯅꯤ ꯍꯥꯏꯅ ꯍꯥꯏꯔꯝꯂꯒ ꯆꯠꯈꯤꯕꯗꯨ ꯅꯤꯡꯁꯤꯡꯂꯛꯏ꯫ ꯃꯍꯥꯛꯀ ꯐꯝꯃꯤꯟꯅꯔꯤꯕ ꯅꯨꯄꯥ ꯑꯁꯤꯒ ꯇꯣꯏꯅ ꯐꯝꯃꯤꯟꯅꯕ, ꯆꯠꯃꯤꯟꯅꯕ, ꯋꯥꯔꯤ ꯁꯥꯟꯅꯕ ꯃꯍꯥꯛꯅ ꯎꯔꯦ, ꯊꯦꯡꯅꯔꯦ꯫ ꯑꯗꯨꯕꯨ ꯈꯪꯗꯕ ꯁꯥꯗꯨꯅ ꯑꯗꯨꯃꯛ ꯃꯍꯥꯛ ꯂꯩꯊꯣꯛꯄꯅꯤ꯫ ꯃꯃꯥꯗꯁꯨ ꯃꯌꯥꯝꯕꯗꯁꯨ ꯋꯥꯐꯝ ꯑꯁꯤꯒꯤ ꯃꯇꯥꯡꯗ ꯃꯍꯥꯛꯅ ꯀꯔꯤꯁꯨ ꯍꯦꯛ ꯍꯥꯏꯗꯦ꯫ ꯑꯁꯨꯝꯅ ꯀꯥ ꯑꯃ ꯍꯦꯟꯖꯤꯜꯂꯛꯄ ꯃꯇꯧ ꯑꯁꯤꯗꯗꯤ ꯃꯍꯥꯛꯁꯨ ꯀꯔꯤꯒꯨꯝꯕ ꯋꯥꯈꯜ ꯑꯃ ꯈꯜꯂꯛꯂꯤ꯫ ꯇꯣꯟꯗꯣꯟꯕ ꯃꯌꯨꯝ ꯍꯦꯛ ꯌꯧꯕꯒ ꯐꯃꯨꯡꯗ ꯀꯥꯈꯠꯇꯨꯅ ꯍꯤꯞꯊꯩ꯫ ꯃꯃꯩ ꯃꯀꯣꯛ ꯁꯝꯅꯗꯕ ꯋꯥꯈꯜ ꯀꯌꯥ ꯑꯃ ꯈꯜꯂꯤ꯫ ꯃꯇꯩꯃꯅ ꯇꯧꯔꯤꯕ ꯊꯕꯛ ꯑꯗꯨꯅ ꯃꯌꯥꯝꯕ ꯑꯃꯗꯤ ꯃꯃꯥꯅ ꯈꯪꯂꯛꯄ ꯃꯤꯀꯨꯞꯇ ꯀꯔꯤ ꯑꯣꯏꯕ, ꯀꯔꯤ ꯊꯣꯛꯄ, ꯂꯩꯀꯥꯏꯒꯤ ꯃꯤꯅ ꯈꯪꯂꯛꯄꯗꯅ ꯀꯔꯝꯕ ꯐꯤꯕꯝ ꯑꯣꯏꯕ, ꯑꯁꯤꯅꯆꯤꯡꯕ ꯋꯥꯈꯜ ꯀꯌꯥ ꯑꯃ ꯈꯜꯂꯤ꯫ ꯅꯨꯃꯤꯠꯁꯨ ꯑꯁꯨꯝ ꯇꯥꯁꯤꯟꯈ꯭ꯔꯦ꯫ ꯊꯥꯔꯩꯃꯅ ꯇꯣꯟꯗꯣꯟꯕꯗ, "ꯅꯇꯩꯃꯗꯨꯕꯨ ꯌꯨꯝꯗ ꯍꯜꯂꯛꯂꯝꯂꯕ꯭ꯔꯅꯦ? ꯉꯁꯥꯏ ꯊꯣꯛꯈꯤꯕꯗꯨꯗꯒꯤ ꯍꯜꯂꯛꯇ꯭ꯔꯤꯕ꯭ꯔꯣ?" "ꯍꯜꯂꯛꯇ꯭ꯔꯤ ꯃꯥꯜꯂꯦ, ꯏꯃꯥ꯫" "ꯅꯨꯃꯤꯠꯁꯤ ꯇꯥꯈ꯭ꯔꯦꯅꯦ꯫ ꯀꯔꯤꯅꯣꯅꯦ ꯃꯗꯨꯕꯨ? ꯃꯄꯥꯝꯗꯒ ꯑꯃꯨꯛ ꯂꯦꯛꯇꯨꯅ ꯂꯩꯔꯅꯤ ꯍꯥꯏꯗꯨꯅ ꯂꯩꯔꯤꯕ ꯖꯥꯠꯂꯥ?" "ꯀꯅꯥꯅ ꯈꯪꯅꯣꯗ, ꯏꯃꯥ?" "ꯅꯉꯣꯟꯗ ꯀꯔꯤ ꯍꯥꯏꯔꯝꯒꯦꯕ?" "ꯊꯕꯛ ꯑꯃ ꯆꯠꯇꯣꯏꯅꯦ ꯁꯤꯇꯅꯤ ꯍꯥꯏꯔꯝꯕ꯫" "ꯃꯥꯅꯅꯦ ꯆꯠꯂꯤꯕ ꯊꯕꯛ ꯑꯁꯤꯅ ꯃꯔꯣꯜ ꯑꯃ꯫ ꯆꯠꯈ꯭ꯔꯦ, ꯑꯣꯟꯊꯣꯛꯅ ꯌꯥꯝꯅ ꯃꯥꯒꯤ ꯊꯕꯛ ꯑꯗꯨ ꯆꯠꯈ꯭ꯔꯦ꯫" ꯇꯣꯟꯗꯣꯟꯕ ꯎꯪꯗꯨꯅ ꯑꯣꯏꯅ ꯇꯨꯃꯤꯟꯅ ꯂꯩ꯫ ꯊꯥꯔꯩꯃꯅ, "ꯀꯔꯤ ꯇꯧꯔꯦ ꯅꯪꯅ ꯑꯃꯨꯛ ꯎꯪꯂꯤꯕꯗꯨꯅ? ꯅꯁꯥꯒ ꯅꯨꯡꯉꯥꯏꯇ꯭ꯔꯕ꯭ꯔꯣ?" "ꯀꯩꯁꯨ ꯇꯧꯗꯦ, ꯏꯃꯥ꯫" "ꯐꯔꯦ, ꯏꯃꯥ ꯆꯥꯛꯈꯨꯝ ꯆꯪꯂꯒꯦ" ꯍꯥꯏꯗꯨꯅ ꯆꯥꯛꯈꯨꯝꯗ ꯆꯪꯈ꯭ꯔꯦ꯫ ꯑꯁꯨꯝꯅ ꯃꯇꯝꯁꯨ ꯑꯁꯨꯝ ꯊꯦꯡꯖꯤꯟꯈꯤ꯫ ꯃꯃꯥ ꯃꯆꯥ ꯃꯈꯣꯏ ꯑꯍꯨꯝ ꯄꯨꯂꯞ ꯃꯥꯡꯒꯣꯜ ꯑꯗꯨꯗ ꯐꯝꯗꯨꯅ ꯂꯩꯔꯤ꯫ ꯑꯗꯨꯃꯛ ꯁꯛꯍꯦꯟꯕꯤ ꯌꯨꯝ ꯑꯗꯨꯗ ꯍꯟꯖꯤꯜꯂꯛꯇꯦ꯫ ꯇꯣꯟꯗꯣꯝꯕ ꯃꯥꯒꯤ ꯃꯁꯥꯗ ꯍꯦꯟꯅ ꯆꯤꯡꯅꯕ ꯑꯃ ꯐꯥꯎꯔꯛꯏ꯫ ꯉꯁꯥꯏ ꯂꯝꯕꯤꯗ ꯃꯇꯩꯃꯅ ꯎꯅꯍꯧꯕ ꯅꯨꯄꯥ ꯑꯗꯨꯅ ꯃꯇꯩꯃꯕꯨ ꯆꯦꯟꯈ꯭ꯔꯕ꯭ꯔꯥ ꯑꯁꯤꯅꯤ꯫ ꯁꯣꯝꯗꯅ ꯆꯤꯡꯂꯦꯝꯕꯅ ꯃꯥꯡ ꯊꯥꯗꯨꯅ ꯁꯛꯍꯦꯟꯕꯤꯁꯨ ꯃꯌꯨꯝ ꯑꯗꯨꯗ ꯄꯨꯁꯤꯜꯂꯛꯏ꯫ ꯊꯥꯗꯣꯏꯁꯨ ꯃꯄꯨꯔꯣꯏꯕ ꯍꯜꯂꯛꯄꯒꯤ ꯃꯈꯣꯜ ꯇꯥꯕꯗꯨꯗ ꯊꯥꯎꯃꯩ ꯑꯃ ꯄꯥꯏꯗꯨꯅ ꯃꯄꯥꯜꯗ ꯊꯣꯛꯂꯛꯏ꯫ ꯊꯥꯎꯃꯩ ꯑꯗꯨꯒꯤ ꯃꯉꯥꯜꯗ ꯁꯨꯃꯥꯡꯗ ꯃꯄꯨꯔꯣꯏꯕꯒꯤ ꯇꯨꯡ ꯑꯣꯏꯔꯞꯅ ꯂꯦꯞꯂꯤꯕ ꯅꯨꯄꯤꯗꯨꯕꯨ ꯍꯦꯛ ꯎꯔꯛꯏ꯫ ꯁ꯭ꯋꯥꯏ ꯂꯥꯎꯏ ꯊꯥꯗꯣꯏ ꯇꯍꯥꯅ ꯍꯪꯉꯤ, "ꯅꯨꯄꯤ ꯑꯗꯨꯗꯤ ꯀꯅꯥꯅꯣ?" ꯁꯛꯍꯦꯟꯕꯤꯅꯁꯨ ꯍꯪꯉꯤ, "ꯅꯨꯄꯤ ꯑꯁꯤꯗꯤ ꯀꯅꯥꯅꯣ?" ꯊꯥꯗꯣꯏꯅ, "ꯍꯦ, ꯅꯪꯗꯤ ꯀꯅꯥꯅꯣ? ꯅꯪꯗꯤ ꯀꯅꯥꯅꯣ ꯏꯕꯦꯝꯃ? ꯅꯪꯉꯣꯟꯗꯅꯤ ꯑꯩꯅ ꯍꯪꯂꯤꯕꯁꯤ꯫" "ꯑꯩꯗꯤ ꯃꯍꯥꯛꯀꯤ ꯅꯨꯄꯤ, ꯉꯁꯤꯗꯒꯤ ꯌꯨꯝꯁꯤꯒꯤ ꯃꯧ ꯑꯣꯏꯗꯧꯔꯤꯕꯤ꯫" ꯈꯪꯁꯥꯎ ꯁꯥꯎꯒꯠꯇꯨꯅ, "ꯀꯔꯤ? ꯀꯔꯤꯅꯣ ꯅꯪꯅ ꯍꯥꯏꯔꯤꯗꯣ?" ꯋꯥ ꯀꯟꯅ ꯉꯥꯡꯅꯈꯠꯂꯛꯏ꯫ ꯃꯈꯥꯗ ꯍꯦꯛꯇ ꯀꯨꯝꯊꯗꯨꯅ ꯁꯛꯍꯦꯟꯕꯤꯒꯤ ꯃꯁꯝ ꯑꯗꯨꯕꯨ ꯇꯥꯟꯐꯣꯏ ꯐꯣꯏ꯫ ꯃꯈꯣꯏ ꯑꯅꯤ ꯃꯁꯝ ꯐꯣꯏꯅꯩ꯫ ꯃꯃꯥ ꯃꯄꯥꯁꯨ ꯇꯥꯔꯗꯨꯅ ꯃꯄꯥꯜꯗ ꯊꯣꯛꯂꯛꯏ꯫ ꯈꯥꯝꯗꯣꯛꯅꯕ ꯍꯣꯠꯅꯩ ꯃꯆꯥꯅꯨꯄꯥꯗ ꯌꯦꯡꯗꯨꯅ꯫ "ꯏꯕꯨꯡꯉꯣ, ꯀꯔꯤꯅꯣ ꯅꯪꯅ ꯇꯧꯔꯤꯁꯦ? ꯀꯔꯤꯅꯣ ꯍꯥꯏꯕꯅꯤ ꯅꯪꯅ ꯇꯧꯔꯛꯂꯤꯁꯦ? ꯍꯥ? ꯀꯔꯤꯅꯣ ꯍꯥꯏꯕ?" "ꯏꯃꯥ꯫" "ꯑꯁꯤꯒꯨꯝꯕ ꯊꯕꯛ ꯑꯁꯤꯕꯨ ꯅꯪꯉꯣꯟꯗ ꯀꯅꯥꯅ ꯇꯧ ꯍꯥꯏꯅ ꯍꯥꯏꯒꯦ? ꯍꯧꯖꯤꯛꯃꯛ ꯅꯨꯄꯤ ꯑꯁꯦ ꯃꯌꯨꯝꯗ ꯊꯤꯟꯗꯣꯛꯂꯨꯆꯣ꯫" "ꯏꯃꯥ, ꯃꯥꯁꯤ ꯑꯩꯅ꯫" "ꯃꯗꯨ ꯌꯥꯔꯣꯏ ꯍꯥꯏꯕꯅꯤ꯫" ꯀꯗꯣꯝꯗꯒꯤꯅꯣ ꯈꯪꯍꯧꯗꯦ, ꯂꯩꯀꯥꯏꯒꯤ ꯃꯤ ꯈꯔ ꯍꯦꯛꯇ ꯃꯐꯝ ꯑꯗꯨꯗ ꯊꯣꯝꯖꯤꯜꯂꯛꯏ꯫ ꯅꯍꯥ ꯈꯔꯅ ꯆꯤꯡꯂꯦꯝꯕꯗ ꯍꯦꯛꯇ ꯈꯨꯠ ꯊꯥꯈ꯭ꯔꯦ꯫ ꯊꯥꯗꯣꯏꯒ ꯃꯅꯦꯝ ꯊꯔꯣꯒꯅ ꯂꯩꯀꯥꯏꯒꯤ ꯅꯨꯄꯤ ꯈꯔꯒ ꯇꯧꯗꯨꯅ ꯁꯛꯍꯦꯟꯕꯤꯕꯨ ꯃꯈꯨꯠ ꯄꯥꯏꯗꯨꯅ ꯆꯤꯡꯗꯨꯅ ꯃꯌꯨꯝ ꯇꯝꯅ ꯄꯨꯔꯛꯏ꯫ ꯃꯍꯥꯛꯄꯨ ꯊꯤꯟꯕ ꯂꯥꯛꯏ꯫ ꯌꯨꯝ ꯑꯗꯨꯒꯤ ꯁꯨꯃꯥꯡꯗꯅꯤ꯫ ꯏꯃꯨꯡꯗꯒꯤ ꯃꯃꯥ ꯃꯆꯥ ꯃꯈꯣꯏꯁꯨ ꯊꯣꯛꯂꯛꯏ꯫ ꯊꯣꯛꯈꯤꯕ ꯊꯧꯗꯣꯛ ꯄꯨꯝꯅꯃꯛ ꯃꯈꯣꯏꯗ ꯂꯣꯏꯅ ꯂꯤꯗꯨꯅ ꯈꯪꯍꯜꯂꯤ꯫ ꯋꯥꯗꯨ ꯇꯥꯕꯗ ꯁꯅꯥꯍꯜꯗꯤ ꯁꯥꯎꯕꯅ ꯂꯣꯏꯈ꯭ꯔꯦ꯫ ꯊꯔꯩꯃꯁꯨ ꯑꯗꯨꯛꯀꯤ ꯃꯇꯤꯛ ꯁꯥꯎꯈ꯭ꯔꯦ꯫ ꯁꯅꯥꯍꯜꯅ ꯃꯥꯒꯤ ꯅꯨꯄꯤꯕꯨ ꯌꯦꯡꯗꯨꯅ, "ꯅꯪꯕꯨ ꯑꯩꯒꯤ ꯅꯨꯄꯤ, ꯅꯪꯕꯨ ꯑꯩꯒꯤ ꯅꯨꯄꯤ, ꯇꯨꯀꯠꯆꯩ꯫ ꯅꯪꯕꯨ ꯑꯩꯒꯤ ꯅꯨꯄꯤ ꯑꯣꯏꯔꯝꯃꯦ ꯍꯥꯏꯕꯗ ꯑꯩ ꯏꯁꯥ ꯏꯊꯟꯇ ꯇꯨꯀꯠꯆꯕ ꯐꯥꯎꯏ꯫ ꯑꯗꯨ ꯌꯧꯅ ꯅꯊꯃꯣꯏ ꯋꯥꯔꯛꯄ ꯉꯝꯗꯕ, ꯑꯔꯪ ꯑꯔꯥꯛꯇ ꯑꯗꯨ ꯌꯧꯅ ꯇꯥꯎꯕ꯫ ꯉꯁꯤ ꯍꯥꯏꯕ ꯅꯨꯃꯤꯠ ꯑꯁꯤꯗꯒꯤ ꯅꯪ ꯑꯩꯒꯤ ꯃꯔꯤ ꯂꯣꯏꯔꯕꯅꯤ꯫ ꯑꯃꯨꯛ ꯍꯟꯅ ꯅꯪ ꯃꯐꯝ ꯑꯁꯤꯗ ꯂꯥꯛꯀꯅꯨ꯫ ꯑꯩꯈꯣꯏꯒꯤ ꯃꯥꯡꯗ ꯅꯁꯛ ꯑꯗꯣ ꯑꯃꯨꯛ ꯍꯟꯅ ꯎꯠꯂꯅꯨ꯫" "ꯑꯩ ꯂꯥꯜꯂꯤ, ꯑꯩ ꯂꯥꯟꯈ꯭ꯔꯦ, ꯑꯩ ꯂꯥꯟꯈ꯭ꯔꯦ ꯃꯈꯣꯏ ꯇꯥꯆꯧ, ꯑꯩꯕꯨ ꯑꯃꯨꯛꯇ ꯉꯥꯛꯄꯤꯌꯨ꯫" ꯅꯪꯕꯨ ꯉꯥꯛꯄꯤꯕ? ꯅꯪꯕꯨ ꯉꯥꯛꯄꯤꯕꯗꯤ ꯑꯩꯒꯤ ꯃꯄꯣꯛ ꯑꯁꯤꯃꯅ ꯂꯩꯔꯤꯕ ꯃꯈꯩ ꯑꯣꯏꯊꯣꯛꯂꯔꯣꯏ꯫ ꯃꯐꯝ ꯑꯁꯤꯗꯒꯤ ꯅꯪ ꯌꯥꯝꯅ ꯊꯨꯅ ꯆꯠꯈ꯭ꯔꯣ꯫" ꯑꯁꯨꯝꯅ ꯑꯀꯟꯕ ꯋꯥꯍꯩꯅ ꯍꯥꯏꯔꯦ꯫ ꯊꯥꯔꯩꯃꯅꯁꯨ ꯃꯃꯧ ꯅꯨꯄꯤꯕꯨ ꯍꯟꯅ ꯑꯃꯨꯛ ꯉꯥꯛꯄꯤꯈꯤꯗ꯭ꯔꯦ꯫ ꯃꯊꯪꯒꯤ ꯑꯌꯨꯛꯅꯤ꯫ ꯃꯜꯂꯕ ꯌꯨꯝ ꯑꯗꯨꯗ ꯃꯃꯥ ꯃꯆꯥ ꯃꯈꯣꯏ ꯑꯅꯤ ꯀꯞꯂꯤ꯫ ꯍꯧꯖꯤꯛꯇꯤ ꯃꯃꯥ ꯃꯆꯥ ꯃꯈꯣꯏ ꯑꯅꯤ ꯃꯤꯅꯣꯛ ꯃꯩꯁꯥ ꯍꯥꯏꯕꯗꯨ ꯐꯪꯂꯦ꯫ "ꯏꯃꯥꯅ ꯅꯍꯥꯟꯅ ꯅꯪꯉꯣꯟꯗ ꯍꯥꯏꯗ꯭ꯔꯣ? ꯍꯧꯖꯤꯛꯇꯤ ꯀꯔꯤ ꯁꯥꯔꯦꯁꯦ? ꯏꯃꯥꯒꯤ ꯏꯕꯦꯝꯃ, ꯅꯪꯁꯤ ꯑꯣꯟꯊꯣꯛꯅ ꯋꯥꯈꯜ ꯌꯥꯎꯗꯦꯗ꯫" "ꯑꯩꯁꯨ ꯃꯃꯥ ꯑꯃ ꯑꯣꯏꯕꯗ ꯃꯇꯤꯛ ꯆꯥꯗꯕꯤꯅꯤ꯫ ꯃꯆꯥꯅ ꯑꯁꯣꯏꯕ ꯑꯔꯥꯟꯕ ꯑꯃ ꯇꯧꯔꯛꯄꯗ ꯆꯨꯝꯊꯣꯛꯄꯒꯤ ꯃꯍꯨꯠꯇ ꯍꯦꯟꯅ ꯃꯊꯣꯏ ꯍꯥꯞꯆꯤꯟꯕꯅꯤ꯫ ꯄꯨꯝꯅꯃꯛ ꯑꯩꯅ ꯂꯥꯟꯕꯅꯤ꯫ ꯏꯃꯥ, ꯉꯁꯤꯗꯤ ꯅꯆꯥ ꯋꯥꯈꯜ ꯇꯥꯔꯦ꯫ ꯑꯩ ꯑꯃꯨꯛ ꯍꯟꯅ ꯐꯠꯇꯕ ꯊꯕꯛ ꯍꯥꯏꯕꯗꯣ ꯇꯧꯔꯔꯣꯏ꯫ ꯏꯃꯥꯒꯤ ꯏꯕꯦꯝꯃ꯫" ꯋꯥꯈꯜ ꯇꯥꯔꯛꯂꯦ, ꯑꯗꯨꯕꯨ ꯃꯍꯥꯛꯄꯨ ꯃꯈꯣꯏꯅ ꯑꯃꯨꯛ ꯍꯟꯅꯗꯤ ꯂꯧꯁꯤꯟꯕꯤꯗ꯭ꯔꯦ꯫ ꯃꯥꯅ ꯆꯠꯈꯤꯕ ꯆꯠꯍꯩꯗꯕ ꯂꯤꯆꯠ ꯑꯗꯨꯅ ꯃꯔꯝ ꯑꯣꯏꯗꯨꯅ ꯃꯄꯥꯝ ꯂꯝꯗꯝ ꯑꯗꯨꯗ ꯃꯤꯅꯣꯛ ꯃꯩꯁꯥ ꯀꯌꯥ ꯑꯃ ꯐꯪꯗꯨꯅ ꯋꯥꯅ ꯃꯄꯨꯟꯁꯤ ꯑꯗꯨ ꯂꯦꯟꯈꯤꯔꯝꯃꯤ꯫